ꯑꯦ, ꯊꯨꯝꯃꯦ꯫ ꯀꯜꯂꯦ꯫ ꯅꯨꯡ ꯂꯪꯕ ꯂꯦꯞꯀꯅꯣ, ꯅꯨꯡ ꯂꯪꯕ ꯂꯦꯞꯀꯅꯣ꯫ ꯁꯣꯝ, ꯁꯣꯝ ꯊꯝꯃꯦ, ꯁꯣꯝ ꯊꯝꯃꯦ꯫ ꯈ꯭ꯋꯥꯏ ꯂꯨꯕ ꯑꯃ, ꯑꯩꯈꯣꯏꯅ ꯋꯥꯔꯤ ꯂꯤꯔꯨ ꯃꯇꯝꯗ ꯑꯉꯥꯎ ꯇꯥꯗꯣꯏꯅꯦꯕ꯫ ꯑꯦ, ꯁꯤꯁꯦ ꯊꯥꯖꯗꯕ ꯋꯥꯅꯦ, ꯑꯩꯈꯣꯏꯗꯤ ꯃꯃꯥꯡꯗ ꯊꯦꯡꯅꯔꯝꯃꯤ꯫ ꯑꯩ ꯔꯥꯖꯀꯨꯃꯥꯔꯅ ꯋꯥꯔꯤ ꯁꯤ ꯌꯧꯗꯣ, ꯑꯩ ꯀꯩꯅꯣ ꯐꯥꯒꯤ ꯇꯥꯊꯣꯛꯏꯅꯦ꯫ ꯑꯗꯣ ꯅꯣꯏ ꯁꯤ ꯌꯧꯔꯒ ꯀꯩ ꯈꯟꯒꯦꯕ? ꯁꯤ ꯌꯧꯔꯒ ꯀꯩ ꯈꯟꯒꯦꯕ? ꯃꯤꯠꯅ ꯎꯕ ꯄꯥꯎꯗꯣꯡꯐꯝꯗꯣ ꯈꯤꯇꯪ ꯇꯝꯃꯨꯗꯅ꯫ ꯍꯧꯖꯤꯛꯁꯦ ꯃꯤꯠꯅ ꯎꯕꯗ ꯗꯥꯏꯔꯦꯛ ꯇꯤꯟꯗ ꯅꯨꯡꯁꯦ ꯍꯥꯏꯖꯤꯟ ꯊꯣꯝꯃꯛꯄꯤꯅꯤ꯫ ꯀꯥꯏꯗ ꯊꯣꯝꯃꯛꯏꯅꯣ ꯈꯪꯗꯕꯤꯅꯤ, ꯃꯤꯉꯣꯟꯗꯁꯨ ꯄꯥꯟꯗꯕꯤꯅꯤ꯫ ꯑꯗꯨꯒ ꯊꯣꯝꯃꯛꯏꯕ ꯃꯑꯣꯡꯁꯤꯁꯨ ꯂꯥꯞꯅ ꯂꯪꯉꯛꯄ ꯅꯠꯇꯦ, ꯅꯛꯅ ꯇꯤꯟ ꯃꯊꯛꯇ ꯑꯗꯨꯝ ꯇꯥꯔꯒ, ꯌꯥꯝ ꯀꯟꯅ ꯆꯣꯡꯗꯕꯤꯗ ꯗꯛ ꯗꯛ ꯑꯀꯣꯏꯕ ꯃꯤ ꯂꯣꯏ ꯀꯣꯏꯁꯜꯂꯕꯅꯦꯕ꯫ ꯑꯁꯤꯒꯤ ꯐꯥꯟꯁꯤꯗ ꯅꯨꯡ ꯇꯥꯔꯛꯏꯅꯤ꯫ ꯉꯥꯏꯍꯥꯛ ꯂꯩꯔꯨꯈꯤꯒꯦ꯫ ꯍꯥꯎ꯫ ꯉꯥꯏꯍꯥꯛ ꯂꯩꯔꯨꯈꯤꯒꯦ꯫ ꯃꯅꯤꯡ ꯃꯃꯥꯡ ꯀꯩꯅꯣ꯫ ꯅꯨꯡ ꯌꯦꯡꯒꯦ꯫ ꯃꯥꯁꯨ ꯂꯪꯕ ꯍꯦꯟꯃꯜꯂꯛꯇꯅ ꯃꯁꯥ ꯁꯣꯜꯂꯕꯖꯥꯠꯅꯤ꯫ ꯃꯆꯥ ꯌꯥꯎꯔꯦ꯫ ꯁꯤꯒꯤ ꯌꯨꯝꯁꯤꯅꯦ꯫ ꯁꯣꯝ ꯅꯥꯀꯟꯒꯤꯁꯤꯁꯨ꯫ ꯃꯤ ꯂꯩ, ꯀꯥꯞꯄꯛꯀꯅꯨ꯫ ꯁꯣꯝ ꯅꯥꯀꯟꯒꯤꯁꯤꯁꯨ꯫ ꯃꯅꯤꯡ ꯀꯥꯏꯗꯣ ꯈꯤꯇꯪ ꯍꯤꯞ ꯇꯥ ꯃꯥꯜꯂꯦꯗ꯫ ꯃꯥꯅꯦ꯫ ꯁꯤ ꯃꯃꯥꯡꯗꯁꯨ ꯇꯧꯈ꯭ꯔꯦꯗꯅꯀꯣ꯫ ꯑꯗꯨ ꯁꯤ ꯑꯃꯨꯛꯇꯪ ꯊꯤꯗꯣꯛꯑꯒ ꯃꯁꯤ ꯕꯦꯔꯥꯅꯦꯕ꯫ ꯃꯩ ꯊꯥꯅꯤ ꯍꯥꯏꯗꯨꯗꯤ꯫ ꯅꯠꯇꯦꯕ꯫ ꯅꯨꯡꯗꯣ ꯁꯤꯒꯤ ꯌꯨꯝꯁꯤꯗꯪ ꯇꯥꯗꯧ ꯅꯠꯇꯦ ꯍꯥꯏꯕ꯫ ꯃꯤꯅ ꯊꯣꯡꯉꯛꯄ ꯑꯣꯏꯗꯤ ꯅꯠꯇ꯭ꯔꯥ? ꯁꯤ ꯃꯃꯥꯡꯗꯁꯨ ꯇꯧꯈ꯭ꯔꯕꯅꯤꯅ ꯕꯦꯔꯥꯅꯦꯕ ꯁꯤꯁꯦ꯫ ꯋꯥꯔꯨ ꯃꯃꯥꯡꯗ ꯉꯥꯃꯨꯒ ꯂꯪꯉꯛꯏꯗꯨꯗꯤ꯫ ꯂꯥꯛꯑꯣ꯫ ꯕꯤꯠꯀ ꯂꯩꯇꯦ꯫ ꯂꯥꯛꯑꯣ, ꯆꯠꯃꯤꯟꯅꯁꯤ ꯂꯥꯛꯑꯣ꯫ ꯊꯣꯡꯃꯤꯟꯅꯁꯤ ꯂꯥꯛꯑꯣ꯫ ꯑꯩꯒꯤ ꯖꯦꯀꯤꯗ ꯑꯝꯇ ꯍꯪꯒꯦ, ꯃꯣꯏ ꯑꯗꯨꯋꯥꯏꯗ꯫ ꯍꯪꯉꯨ꯫ ꯖꯦꯀꯤꯁꯨ ꯂꯩꯔꯝꯕ ꯌꯥꯏ ꯁ꯭ꯋꯥꯏꯗ ꯇꯥꯟ ꯆꯥꯗꯦ꯫ ꯅꯥꯎꯕꯤ! ꯊꯤꯜꯍꯜꯂꯣꯍꯦ, ꯅꯣꯏ ꯃꯌꯥꯝ ꯇꯧꯔꯒ꯫ ꯑꯩꯗꯤ ꯍꯤꯞꯄꯝꯃꯒꯦ꯫ ꯑꯣ꯫ ꯑꯩꯈꯣꯏ ꯑꯃꯨꯛ ꯅꯣꯏ ꯅꯨꯡꯖꯦꯡꯅꯤ ꯆꯥꯏꯔꯛꯏꯁꯦ꯫ ꯑꯁ, ꯄꯥꯏ ꯌꯥꯝꯃꯦꯕ꯫ ꯑꯩꯔꯣ? ꯑꯩ ꯀꯩꯅꯣꯁꯦ꯫ ꯀꯅꯥꯏ ꯁꯣꯅꯣ ꯁꯤꯕꯣ? ꯀꯥꯏꯗ? ꯅꯪ ꯒꯥꯔꯤꯗꯤ ꯄꯨꯈ꯭ꯔꯦ꯫ ꯀꯅꯥꯅ? ꯅꯥꯎꯕꯅ ꯊꯧꯈ꯭ꯔꯦ꯫ ꯑꯩ ꯀꯦꯟꯗꯤꯒꯤ ꯂꯥꯛꯃꯤꯟꯅꯔꯒꯦ꯫ ꯀꯥꯏꯗꯅꯣ? ꯀꯥꯏꯗꯅꯣ ꯆꯠꯇꯣꯏꯁꯤꯅ? ꯀꯗꯥꯏꯗꯅꯣ? ꯀꯔꯤꯅꯣ? ꯕꯦꯖꯨ ꯅꯍꯥꯟꯃꯨꯛꯀꯤ ꯑꯋꯥꯡꯒꯤꯗ ꯅꯨꯡ ꯊꯣꯝꯕꯗꯣ꯫ ꯌꯨꯝꯗ꯫ ꯃꯃꯥꯡꯗ ꯀꯩꯅꯣ ꯇꯧꯅꯈꯤꯕꯗꯣ꯫ ꯌꯨꯝꯗ ꯅꯨꯡ ꯊꯣꯝꯃꯦ ꯇꯧꯅꯈꯤꯕꯗꯣ꯫ ꯑꯩ ꯄꯨꯒꯦ꯫ ꯊꯣꯝꯃꯦ ꯐꯖꯅ꯫ ꯊꯣꯝ ꯇꯠꯂꯦꯕ ꯁꯤꯗꯤ ꯇꯜꯂꯦ, ꯕꯤꯠ ꯂꯩꯇꯦ꯫ ꯀꯦꯟꯗꯤ! ꯍꯨꯁ! ꯆꯥꯎꯋꯦ! ꯍꯨꯁ! 10ꯃꯨꯛ ꯊꯣꯝꯃꯦ ꯌꯦꯡꯉꯨ꯫ 10ꯃꯨꯛ ꯊꯣꯝꯃꯦ ꯌꯦꯡꯉꯨ꯫ ꯁꯨꯃꯥꯏꯅ ꯆꯥꯎꯕ, ꯁꯨꯃꯥꯏꯅ ꯆꯥꯎꯕ꯫ ꯄꯥꯟꯁꯤ ꯑꯩꯉꯣꯟꯗ ꯄꯥꯟꯕ ꯀꯩꯅꯣ ꯇꯧꯗꯦ꯫ ꯂꯥꯏꯕꯨꯡ ꯃꯥꯡꯗ, ꯂꯥꯏꯕꯨꯡ ꯃꯥꯡꯗ꯫ ꯑꯗꯨꯒ ꯇꯝꯃꯛꯇꯣꯏꯅꯤ ꯅꯪ꯫ ꯑꯦ, ꯁꯤ ꯕꯦꯔꯥꯅꯤ꯫ ꯍꯥꯏꯖꯕ ꯋꯥꯅꯤ꯫ ꯂꯩꯕꯅꯤꯀꯣ꯫ ꯂꯩꯕꯅꯤ꯫ ꯑꯩꯈꯣꯏꯁꯨ ꯑꯍꯥꯟꯕ ꯊꯥꯖꯔꯝꯗꯦꯕ꯫ ꯀꯥꯏ ꯁꯤ ꯈꯨꯊꯣꯝꯁꯤ ꯌꯦꯡꯉꯨ꯫ ꯅꯪ ꯅꯨꯡ ꯑꯝꯇ ꯂꯪꯉꯨ, ꯉꯁꯥꯏꯕꯨ ꯂꯧꯒꯦ ꯉꯝꯕ꯭ꯔꯥ ꯌꯦꯡꯉꯨ꯫ ꯍꯧꯖꯤꯛꯀꯤ ꯅꯨꯡꯗꯣ꯫ ꯁꯨꯛ ꯆꯥꯎꯕ ꯅꯨꯡꯗꯨꯕꯨ ꯁꯤꯗꯩ ꯂꯪꯉꯨ ꯅꯪ, ꯑꯁꯤ ꯇꯤꯟꯗꯣ ꯄꯥꯡ ꯂꯥꯎ ꯇꯥꯅꯦꯕ꯫ ꯌꯥꯝ ꯀꯟꯅ ꯇꯥꯕ ꯅꯠꯇꯦ, ꯇꯤꯡ ꯂꯥꯎ ꯇꯥꯕꯅꯦ꯫ ꯇꯥꯏ, ꯇꯥꯏ꯫ ꯍꯜꯂꯣ꯫ ꯃꯤ ꯌꯥꯝꯃꯦ, ꯀꯥꯏꯗꯩꯅꯣ? ꯑꯁꯦꯡꯕꯅꯦ ꯚꯥꯏ, ꯃꯃꯥꯡꯗꯁꯨ ꯇꯧꯈ꯭ꯔꯦ꯫ ꯑꯣ ꯚꯥꯏ, ꯃꯃꯥꯡꯒꯤꯗꯨꯅꯦ꯫ ꯐꯒꯗ꯭ꯔꯥꯅ ꯀꯥꯞꯄ ꯃꯥꯜꯂꯦ꯫ ꯇꯤꯟꯗ ꯅꯨꯡ ꯍꯦꯛ ꯊꯣꯝꯃꯛꯄ ꯍꯥꯏꯇꯥꯔꯦ, ꯃꯊꯣꯡ ꯃꯔꯝ ꯈꯪꯗꯕꯤꯗ꯫ ꯃꯃꯥꯡꯗꯁꯨ ꯇꯧꯈ꯭ꯔꯦ꯫ ꯅꯨꯡꯁꯨ ꯆꯥꯎꯋꯦ꯫ ꯍꯥ? ꯍꯥ? ꯀꯨꯏꯔꯦꯗ ꯑꯩ ꯗꯨꯀꯥꯟ ꯍꯜꯂꯛꯄ꯫ ꯑꯣ ꯚꯥꯏ, ꯃꯃꯥꯡꯒꯤ ꯄꯝ ꯃꯅꯥꯛꯀꯤꯗꯣ, ꯑꯗꯨꯒꯤ ꯈꯔ ꯆꯠꯂ ꯗꯥ ꯀꯧꯕ ꯌꯨꯝꯗ ꯅꯠꯇꯦ꯫ ꯑꯁꯣꯝ ꯅꯥꯀꯟ ꯊꯣꯝꯃꯦ ꯑꯗꯣ꯫ ꯑꯁꯣꯝ ꯅꯥꯀꯟ ꯊꯣꯝꯃꯦ꯫ ꯑꯁꯣꯝ ꯊꯣꯝꯃꯦ꯫ ꯇꯨ, ꯇꯨ, ꯊꯣꯝꯃꯛꯏꯁꯦ ꯌꯦꯡꯉꯨ꯫ ꯑꯁꯣꯝ ꯅꯥꯀꯟ ꯊꯣꯝꯃꯦ꯫ ꯑꯁ꯫ ꯅꯨꯡꯗꯤ ꯆꯥꯎꯋꯦꯕꯀꯣ꯫ ꯆꯥꯎꯋꯦ ꯌꯥꯝ ꯊꯣꯝꯃꯛꯏꯁꯦ꯫ ꯁꯤ ꯃꯤꯔꯛꯇ ꯃꯤꯅ ꯂꯪꯕꯗꯤ ꯀꯝꯄꯜꯁꯔꯤ ꯄꯥꯟꯅꯦꯕ ꯁꯤ꯫ ꯄꯥꯟꯅꯤ꯫ ꯁꯨꯄꯥꯟ ꯄꯥꯟꯗꯦꯕ꯫ ꯇꯤꯟꯗ ꯈꯛꯇꯅꯦꯕ ꯇꯥꯏꯁꯦ꯫ ꯑꯩꯈꯣꯏ ꯁ꯭ꯋꯥꯏ ꯃꯤ ꯁꯤꯟꯅꯩꯅꯦ, ꯑꯩꯈꯣꯏ ꯍꯤꯡꯒꯣꯜ ꯅꯨꯡꯒꯣꯜ ꯈꯔ ꯍꯥꯏꯔ ꯃꯤ ꯌꯥꯝ ꯁꯤꯟꯅꯩ꯫ ꯅꯨꯡꯁꯦ ꯄꯨꯂꯪ ꯂꯪꯉꯦ꯫ ꯍꯣꯔꯦꯟ ꯉꯥꯏꯍꯥꯛ ꯂꯩꯔ ꯑꯃꯨꯛ ꯇꯧꯔꯛꯀꯦꯀꯣ ꯑꯩ꯫ ꯌꯨꯝ ꯃꯊꯛꯇ꯫ ꯊꯝꯃꯦ, ꯊꯝꯃꯦ꯫ ꯌꯨꯝ ꯃꯊꯛꯇ꯫ ꯃꯃꯥꯡꯗꯁꯨ ꯇꯧꯈ꯭ꯔꯕꯅꯦ꯫ ꯑꯗꯣ ꯉꯁꯥꯏ ꯀꯩꯅꯣ ꯀꯩꯀꯩ ꯀꯥꯞꯄꯤꯗꯣ ꯅꯣꯡꯃꯩ? ꯅꯣꯡꯃꯩ, ꯕꯣꯝꯕ꯭ꯂꯥꯁꯨ, ꯑꯗꯒꯤ ꯗꯕꯜ ꯕꯦꯔꯦꯜꯁꯨ꯫ ꯑꯩ ꯁꯤ ꯂꯩꯌꯦ, ꯀꯣꯅꯨꯡꯒꯤ ꯂꯦꯞꯄꯤꯌꯦ꯫ ꯃꯅꯨꯡ ꯆꯪ ꯇꯟ ꯇꯧꯔꯤꯅꯦ꯫ ꯃꯅꯨꯡ ꯆꯪꯉꯨ, ꯑꯩꯈꯣꯏꯁꯨ ꯀꯤꯔꯝꯃꯦ꯫ ꯀꯥꯏ ꯂꯩꯅꯣ ꯅꯪ? ꯆꯪꯉꯨ ꯂꯥꯎ ꯀꯩꯅꯣ꯫ ꯆꯪꯉꯨ ꯂꯥꯎ꯫ ꯆꯪꯉꯨ ꯂꯥꯎ, ꯆꯪꯉꯨ, ꯆꯪꯉꯨ, ꯆꯪꯉꯨ꯫ ꯀꯥꯏ ꯂꯩꯅꯣ ꯇꯥꯅ? ꯑꯩꯗꯤ ꯀꯣꯅꯨꯡꯗꯅꯤ꯫ ꯅꯪ ꯀꯥꯏ ꯂꯩꯅꯣ? ꯊꯣꯝꯃꯦ꯫ ꯊꯣꯝꯃꯦ ꯍꯥꯏꯕ꯫ ꯀꯦꯟꯗꯤ ꯎꯗꯦ꯫ ꯀꯦꯟꯗꯤ, ꯀꯦꯟꯗꯤ ꯁꯤ ꯂꯩ꯫ ꯀꯥꯏꯗꯅꯣ ꯂꯥꯎ ꯌꯥꯝꯅ ꯍꯥꯏꯕ ꯃꯥꯜꯂꯦ꯫ ꯑꯣ, ꯅꯪ ꯑꯝꯇ ꯌꯦꯡꯒꯦ꯫ ꯑꯗꯨꯝ ꯅꯣꯛꯑꯣ꯫ ꯁꯦ꯫ ꯇꯝꯅꯔꯦ ꯌꯥꯗ꯭ꯔꯦ꯫ ꯂꯥꯎ, ꯁꯣꯝꯗ ꯑꯃꯨꯛ ꯇꯧꯔꯦ, ꯂꯥꯎ꯫ ꯑꯁ, ꯈꯨꯆꯥꯎ ꯑꯃꯅꯦ ꯑꯁꯤꯗꯤ꯫ ꯑꯣ, ꯑꯁꯤꯗꯤ ꯈꯨꯆꯥꯎ ꯑꯃꯅꯤ꯫ ꯂꯩꯇꯕꯁꯤꯗꯅꯦ ꯊꯥꯖꯤꯜꯂꯛꯏꯁꯦ꯫ ꯍꯧꯖꯤꯛ ꯐꯖꯅ ꯆꯥꯎꯋꯦ ꯍꯥꯏꯕ ꯁꯤꯗ꯫ ꯑꯁꯣꯝꯗ ꯂꯩꯇꯦ, ꯑꯁꯣꯝꯒꯤꯁꯤꯗꯤ ꯃꯄꯥꯡꯒꯜ ꯀꯟꯕ ꯈꯨꯟꯅꯤ, ꯅꯣꯏ ꯁꯣꯝ ꯂꯥꯛꯀꯅꯨꯀꯣ꯫ ꯑꯩꯈꯣꯏ ꯌꯦꯡ ꯆꯪꯉꯤꯁꯤꯅꯦ꯫ ꯌꯥꯏ, ꯀꯃꯥꯏꯅ ꯇꯧꯅꯤ? ꯀꯔꯤ ꯇꯧꯅꯤꯒꯦ ꯁꯤꯕꯣ? ꯌꯦꯡꯗꯣꯏꯅꯤꯅꯦ ꯑꯩꯈꯣꯏꯅ ꯍꯧꯖꯤꯛ꯫ ꯂꯥꯎ, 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 ꯑꯩ ꯄꯥꯛ ꯊꯥꯒꯦ, ꯂꯥꯎ꯫ ꯑꯩꯗꯤ ꯇꯜꯂꯦ ꯍꯥꯏꯕ ꯆꯪꯕ꯫ ꯂꯥꯛꯑꯣ, ꯑꯩ ꯂꯥꯛꯑꯣ, ꯂꯥꯛꯑꯣ꯫ ꯑꯩ ꯇꯨꯡ ꯏꯟꯅꯕꯤꯔꯛꯑꯣ ꯍꯧꯖꯤꯛ꯫ ꯆꯥꯎꯗꯤ ꯆꯥꯎꯋꯦ꯫ ꯀꯔꯤꯅꯣ ꯅꯞꯁꯜꯂꯛꯏꯗꯨꯕꯣ? ꯀꯥꯏ ꯊꯥꯎ ꯆꯣꯡ ꯆꯠꯄꯁꯨ ꯅꯠꯇꯕꯁꯤꯕꯨ꯫ ꯑꯩ ꯁꯥꯏ ꯂꯩꯁꯤ꯫ ꯑꯁ, ꯆꯪꯁꯜꯂꯨ꯫ ꯃꯤꯒꯤ ꯃꯤ ꯉꯥꯛꯇ ꯉꯥꯏꯁꯤꯗ꯫ ꯃꯅꯤꯡꯗ ꯃꯤ ꯈꯔ ꯂꯩꯁꯤꯔꯣ? ꯃꯅꯤꯡꯗ ꯃꯤ ꯃꯌꯥꯝ ꯂꯩꯈ꯭ꯔꯕꯅꯦ꯫ ꯃꯅꯤꯡꯗ ꯃꯤ ꯗꯃꯥ ꯂꯩꯌꯦꯕ꯫ ꯂꯣꯏꯁꯤꯜꯂꯛꯄꯗꯗꯤ ꯑꯩꯈꯣꯏ ꯏꯃꯨꯡ ꯃꯅꯨꯡꯅꯤ ꯅꯠꯇ꯭ꯔꯥ? ꯑꯧ꯫ ꯁꯤ ꯉꯝꯕ ꯌꯥꯗꯦꯅꯦ ꯑꯩꯈꯣꯏꯗꯤ ꯍꯦꯛꯇ꯫ ꯑꯣ꯫ ꯁꯤ ꯑꯁꯣꯝ ꯃꯅꯤꯡꯗꯩ ꯅꯠꯇ꯭ꯔꯥ ꯁꯤ? ꯃꯅꯤꯡꯗ ꯑꯃꯨꯛ ꯆꯪꯉꯨꯁꯦ꯫ ꯑꯗꯨ ꯁ꯭ꯋꯥꯏꯗꯩ ꯃꯤꯅ ꯑꯃꯨꯛ ꯆꯥꯏꯗꯦ꯫ ꯑꯗꯨ ꯈꯪꯉꯗꯤ ꯀꯩꯅꯣꯅꯦ꯫ ꯑꯩꯈꯣꯏꯒꯤ ꯅꯨꯡꯖꯦꯡ ꯑꯀꯨꯞ ꯑꯀꯨꯞꯄ ꯌꯥꯝ ꯀꯟꯅ ꯂꯪ ꯌꯥꯗꯕꯗꯣ ꯑꯗꯨꯁꯨ ꯇꯧꯋꯦ꯫ ꯂꯥꯛꯑꯣ꯫ ꯀꯥꯏꯗ? ꯉꯥꯏꯈꯣ꯫ ꯃꯅꯤꯡ ꯁꯨꯃꯥꯏꯅ ꯆꯠꯂꯒ ꯃꯅꯤꯡ ꯑꯣ, ꯁꯣꯏ, ꯁꯣꯏ꯫ ꯅꯠꯇꯦ꯫ ꯑꯃꯃꯃꯛꯇꯗꯤ ꯄꯨꯁꯟꯕꯤꯒꯅꯨ꯫ ꯊꯥꯕꯜ ꯆꯣꯡꯕ ꯅꯠꯇꯕꯅꯤꯅ꯫ ꯅꯨꯡ ꯊꯣꯝꯃꯛꯄꯤꯅꯤ꯫ ꯊꯦꯡꯅꯔꯁꯨ ꯄꯨꯟꯁꯤꯒꯤ ꯑꯍꯥꯟꯕ ꯊꯦꯡꯅꯗꯣꯏꯅꯤ꯫ ꯑꯝꯇ ꯂꯥꯛꯆꯒꯦ꯫ ꯁꯤꯗ ꯑꯗꯨꯝ ꯊꯨꯕꯤꯗꯨꯗꯤ ꯃꯥꯡ ꯊꯥꯒꯦ꯫ ꯑꯁꯥꯀꯟ ꯆꯥꯎꯋꯤ꯫ ꯕꯦꯔꯥꯅꯤ ꯁꯤꯗꯤꯕꯣ꯫ ꯍꯧꯖꯤꯛ ꯂꯪꯉꯛꯄ ꯈꯔ ꯑꯃꯨꯛ ꯄꯥꯊꯈ꯭ꯔꯦ꯫ ꯉꯁꯥꯏꯗꯤ ꯁꯦꯀꯦꯟ ꯑꯃꯅꯤ ꯑꯃꯅꯤ ꯀꯦꯃꯦꯔꯥꯗ ꯂꯪꯉꯛꯑꯝꯕꯅꯦ꯫ ꯚꯥꯏ, ꯕꯣꯠꯇꯤ ꯎꯔꯣꯏꯌꯦ꯫ ꯅꯨꯡ ꯌꯦꯡꯒꯦꯔꯣ? ꯁꯤꯁꯦ ꯐꯖꯅ ꯌꯥꯝꯃꯦꯕ ꯃꯣꯏ ꯊꯣꯡꯕ ꯅꯨꯡꯁꯦ꯫ ꯑꯗꯨꯅꯦ ꯍꯥꯏꯁꯦ꯫ ꯌꯥꯝ ꯌꯥꯝꯍꯧꯔꯦꯕ ꯅꯨꯡꯁꯦ꯫ ꯅꯨꯡ ꯀꯥꯏ ꯂꯩꯍꯧꯒꯦ? ꯅꯨꯡ ꯑꯁꯤ ꯂꯣꯏ ꯄꯩ ꯂꯩꯍꯧꯔꯤ꯫ ꯌꯦꯡꯉꯨꯁꯤꯔꯣ? ꯃꯤꯅꯠ ꯑꯝꯇ ꯄꯥꯟꯗꯕꯤꯅꯦ꯫ ꯄꯥꯜꯂꯣꯏꯅꯦ꯫ ꯄꯥꯟꯗꯦ, ꯇꯤꯟꯗ ꯈꯛꯇꯅꯦꯕ ꯄꯥꯜꯂꯤꯁꯦ꯫ ꯃꯅꯤꯡ ꯀꯥꯏꯗ ꯅꯣꯡꯃ ꯑꯣ, ꯑꯗꯨꯃꯥꯏꯅ ꯇꯧꯈꯤꯗꯣ꯫ ꯑꯩꯈꯣꯏ ꯕꯣꯝꯆꯥꯅ ꯅꯨꯡꯒ ꯐꯥꯎꯔ ꯇꯧ ꯑꯗꯨꯗꯨꯒꯤ, ꯎꯏꯁ꯫ ꯃꯃꯥꯡꯗ ꯇꯧꯈꯤꯕꯗꯣ꯫ ꯑꯣ꯫ ꯑꯗꯨꯒ ꯆꯞ ꯃꯥꯟꯅꯩꯕ ꯁꯤ ꯇꯧꯔꯤꯁꯦ꯫ ꯃꯥꯅꯦ꯫ ꯅꯍꯥꯟꯋꯥꯏ ꯇꯧꯈꯤꯕꯗꯣ꯫ ꯅꯍꯥꯟꯋꯥꯏ ꯇꯧꯈꯤꯕꯗꯣ꯫ ꯅꯍꯥꯟꯋꯥꯏ ꯉꯥꯃꯨꯒ ꯂꯪꯉꯛꯏꯗꯣ꯫ ꯑꯗꯨꯁꯨ ꯉꯥꯃꯨ ꯂꯪꯉꯛꯏꯗꯣ꯫ ꯍꯟꯗꯛ ꯋꯥꯔꯨꯒ ꯂꯪꯉꯛꯏꯗꯣ꯫ ꯀꯩꯅꯣꯗ ꯇꯧ ꯍꯥꯏꯕꯗ ꯇꯧꯗꯕ꯫ ꯀꯩꯅꯣꯅꯦ꯫ ꯅꯨꯡ ꯆꯪꯂꯣ꯫ ꯊꯛꯀꯠꯂꯦ꯫ ꯂꯥꯛꯀꯅꯤ ꯍꯥꯏꯗꯨꯗꯤ꯫ ꯊꯥꯔꯛꯇ꯭ꯔꯕ ꯅꯣꯏ ꯌꯨꯝꯗꯤ ꯇꯧꯕ ꯅꯣꯏ ꯃꯆꯤꯟ ꯅꯣꯏ ꯃꯆꯤꯟ ꯃꯇꯨꯡ ꯇꯧꯅꯅꯨ꯫ ꯌꯦꯡꯁꯤ ꯂꯥꯎꯅꯦ꯫ ꯃꯥ ꯂꯪꯒꯦ ꯍꯥꯏꯔꯒ꯫ ꯑꯩꯈꯣꯏ ꯃꯌꯥꯝ ꯂꯩ ꯂꯩ꯫ ꯃꯤꯅꯤꯠ ꯀꯌꯥ ꯀꯌꯥ ꯂꯩꯔꯀꯥꯟ ꯇꯧ꯫ ꯅꯪꯅ ꯊꯥꯅꯤꯡꯉꯒꯗꯤ ꯑꯃꯨꯛꯀ ꯅꯨꯡ ꯅꯨꯡꯁꯨ ꯊꯥꯕꯤꯔꯣ ꯍꯥꯏꯅ ꯍꯥꯏꯈꯣ, ꯂꯥꯎꯈꯣ, ꯑꯗꯨꯝ ꯊꯥꯔꯛꯑꯅꯤ꯫ ꯑꯁ, ꯇꯜꯂꯦ ꯑꯗꯨꯗꯤ꯫ ꯇꯥꯔꯝꯒꯅꯤ꯫ ꯑꯗꯨꯗꯤ ꯈꯪꯕ ꯃꯤꯅ ꯂꯥꯎ꯫ ꯃꯥꯅꯦ꯫ ꯑꯅꯛꯄ ꯃꯤꯅ ꯇꯧꯕ꯫ ꯑꯅꯛꯄ꯫ ꯑꯁꯤꯗ ꯎꯞꯄ ꯂꯩꯔꯦꯗꯣ꯫ ꯂꯣꯏ ꯌꯧꯔꯛꯑꯦ ꯀꯩꯅꯣ꯫ ꯑꯦ, ꯊꯥꯔꯦ꯫ ꯁꯤ ꯇꯥꯔꯦ, ꯁꯤ ꯇꯥꯔꯦ, ꯁꯤ ꯇꯥꯔꯦ, ꯁꯤ ꯇꯥꯔꯦ꯫ ꯁꯤ ꯇꯥꯔꯦ, ꯁꯤ ꯇꯥꯔꯦ꯫ ꯚꯥꯏ, ꯕꯨꯠꯅ ꯅꯨꯡ ꯊꯣꯡꯉꯛꯄ ꯌꯦꯡꯉꯤ, ꯚꯥꯏ꯫ ꯅꯨꯡꯗꯣ ꯆꯥꯎꯕꯅꯦ ꯍꯥꯏꯕ, ꯁꯨꯝ ꯄꯜꯂ꯫ ꯇꯨ, ꯑꯁꯤꯒꯤ ꯇꯦꯕꯜ ꯑꯃ ꯂꯩꯁꯦ, ꯑꯁꯤꯗ ꯊꯥꯔꯛꯏꯅꯦꯕ, ꯑꯩꯈꯣꯏ ꯁꯤ ꯃꯌꯥꯝ ꯂꯩꯉꯩ ꯁꯤ ꯇꯥꯔꯛꯏꯅꯦꯕ꯫ ꯁꯤ ꯇꯦꯕꯜꯗ ꯂꯩꯁꯦ? ꯇꯦꯕꯜꯗ ꯇꯥꯔꯛꯏꯅꯦ ꯍꯥꯏꯕ, ꯌꯨꯡꯅ ꯄꯥꯏꯔꯒ꯫ ꯅꯨꯡꯗꯣ ꯑꯁꯤ ꯄꯨꯂꯞ ꯊꯝꯈ꯭ꯔꯕꯅꯦꯕ꯫ ꯃꯔꯝꯁꯦ ꯀꯩꯅꯣꯅꯦ, ꯃꯃꯥꯡꯗꯁꯨ ꯌꯨꯝꯗ ꯇꯤꯟꯗ ꯅꯨꯡꯅ ꯃꯌꯥꯝ ꯊꯥꯔꯛꯑꯦꯕꯀꯣ, ꯎꯔꯨ ꯂꯪꯉꯛꯄ, ꯉꯥꯃꯨ ꯂꯪꯉꯛꯄ ꯃꯌꯥꯝ ꯇꯧꯋꯦꯕꯀꯣ, ꯆꯍꯤ 7ꯃꯨꯛꯀꯤ ꯃꯃꯥꯡꯗ꯫ ꯑꯗꯣ ꯉꯁꯤ ꯉꯔꯥꯡꯁꯦ ꯑꯃꯨꯛ ꯍꯧꯔꯛꯄ ꯍꯥꯏꯇꯥꯔꯦ꯫ ꯅꯨꯡ ꯄꯨꯡꯂꯪ ꯂꯪꯕ꯫ ꯁꯥꯟꯅꯕ ꯑꯃ ꯌꯥꯎꯔꯦꯕ, ꯑꯗꯨꯒꯤꯅꯤ꯫ ꯑꯣ, ꯀꯥꯎꯔꯝꯃꯤ ꯃꯃꯥꯡꯒꯤꯗꯣ꯫ ꯑꯁꯤꯗꯤꯕꯣ, ꯍꯧꯖꯤꯛ ꯈꯨꯟꯁꯦ ꯃꯥꯟꯅꯔꯀꯣ꯫ ꯂꯣꯏ ꯈꯪ ꯂꯩꯇꯥꯔ ꯐꯖ ꯌꯦꯡꯉꯗꯧꯅꯤ꯫ ꯌꯦꯡꯉꯗꯧꯅꯤ꯫ ꯌꯨꯝ ꯌꯨꯝ ꯈꯨꯗꯤꯡꯒꯤ ꯆꯦꯛ ꯇꯧꯔꯗꯧꯅꯤ꯫ ꯑꯗꯨꯒ ꯌꯦꯡꯉ ꯃꯁꯛ ꯈꯪꯉꯀꯥꯟꯗꯀꯣ, ꯈꯨꯟ ꯆꯪꯉꯀꯥꯟꯗ ꯋꯥꯔꯅꯤꯡ ꯄꯤꯔꯕ꯫ ꯑꯗ ꯌꯥꯔꯛꯇ꯭ꯔꯒꯅ ꯌꯥꯔꯛꯇꯦ ꯊꯕꯛ ꯇꯧ ꯇꯥꯔꯦ꯫ ꯃꯃꯥꯡꯗ ꯇꯤꯟꯗ ꯋꯥꯔꯨ ꯂꯪꯉꯛꯄ, ꯑꯗꯒꯤ ꯅꯨꯡ ꯂꯪꯉꯛꯄ ꯇꯧꯈꯤꯕꯀꯣ꯫ ꯉꯥꯃꯨ ꯂꯪꯉꯛꯄ, ꯑꯗꯨꯗꯣ ꯑꯃꯨꯛ ꯍꯧꯔꯛꯄ꯫ ꯑꯗꯣ ꯃꯤꯗꯤ ꯁꯣꯛꯇꯕꯗꯤ ꯇꯧꯗꯦ꯫ ꯃꯤꯗꯤ ꯁꯣꯛꯇꯦ ꯍꯥꯏꯕ꯫ ꯑꯗꯨ ꯃꯃꯥꯡꯗ ꯉꯥꯃꯨ ꯂꯪꯉꯛꯏꯗꯨꯅꯦ ꯑꯩ ꯉꯛꯏꯁꯦ꯫ ꯅꯪ ꯎꯔꯕꯣ? ꯑꯩ ꯎꯏ, ꯃꯃꯥꯡꯒꯤꯗꯨꯗ ꯑꯩꯈꯣꯏ ꯌꯦꯡ ꯆꯠꯂꯦꯕ꯫ ꯅꯨꯡꯊꯤꯟꯗꯅꯦ꯫ ꯁꯣꯝ ꯅꯥꯀꯟꯗꯗꯤ ꯃꯉꯣꯟ ꯂꯪꯉꯛꯇꯣꯏꯗ ꯁꯨꯃꯥꯏꯅ ꯌꯦꯡ ꯀꯥꯟꯗ ꯉꯥꯃꯨ ꯁꯪ ꯆꯥꯡꯕꯁꯦ ꯄꯤꯡ ꯆꯣꯡꯒ ꯌꯧꯔꯛꯑꯦ ꯍꯥꯏꯕ꯫ ꯉꯥꯃꯨ ꯌꯧꯔꯛꯑꯦ ꯍꯥꯏꯕ ꯂꯪꯉꯛꯏꯗꯣ꯫ ꯉꯥꯃꯨꯗꯣ ꯑꯩꯈꯣꯏ ꯁꯪ ꯆꯥꯡꯕ ꯉꯥꯃꯨ ꯂꯪꯉꯛꯄ ꯍꯥꯏꯁꯦ ꯄꯤꯡ ꯆꯣꯡꯉꯤꯅꯦꯕ꯫ ꯀꯟꯗꯤꯁꯟꯗꯣ꯫ ꯀꯟꯗꯤꯁꯟꯗꯣ ꯌꯦꯡꯉꯣꯅ꯫ ꯑꯩꯈꯣꯏ ꯃꯤꯠꯅ ꯁꯪ ꯁꯪ ꯎꯔꯛꯏꯅꯦꯕ꯫ ꯑꯁꯤꯗ ꯅꯨꯡ ꯇꯥꯔꯛꯏꯅꯦ ꯌꯦꯡꯉꯨꯅꯦ, ꯌꯨꯡꯅ꯫ ꯑꯗꯨꯗꯤ ꯕꯦꯔꯥ ꯀꯥꯗ꯭ꯔꯣ? ꯋꯥꯡꯁꯤ ꯑꯗꯨꯝ꯫ ꯑꯩꯁꯦ ꯃꯌꯥꯝ ꯃꯃꯥꯡꯗꯁꯨ ꯐꯖꯅ ꯍꯥꯏꯕ ꯅꯨꯡꯉꯥꯏꯇꯦ ꯇꯧꯕ꯫ ꯑꯁꯦꯡꯕꯩꯅꯦ, ꯃꯃꯥꯡꯗꯁꯨ ꯇꯧꯈ꯭ꯔꯦ, ꯆꯍꯤ 7ꯃꯨꯛꯀꯤ ꯃꯃꯥꯡꯗ꯫ ꯋꯥꯔꯨꯒ ꯂꯪꯉꯛꯏꯅꯤ, ꯉꯥꯃꯨꯒ ꯂꯪꯉꯛꯏꯅꯤ ꯑꯗꯨꯗꯗꯤ꯫ ꯃꯤꯁꯨ ꯁꯣꯛꯇꯦ ꯍꯥꯏꯕ ꯁꯤ ꯅꯨꯡꯁꯦ ꯄꯥꯜꯂꯁꯨ꯫ ꯈ꯭ꯋꯥꯏ ꯂꯨꯔꯤꯁꯦ꯫ ꯏꯁꯥꯁꯦ꯫ ꯂꯥꯏꯠ ꯊꯥꯟꯁꯦ ꯍꯥꯏꯔꯣ? ꯑꯩꯈꯣꯏ ꯑꯍꯥꯟꯕ ꯂꯥꯛꯄꯩ ꯐꯖꯅ ꯊꯣꯝꯃꯛꯑꯦꯀꯣ꯫ ꯐꯥꯁꯦꯕ, ꯃꯤꯗꯣ ꯐꯥꯁꯦꯕ, ꯃꯤꯗꯣ꯫ ꯑꯩꯈꯣꯏꯒꯤꯅꯦ, ꯑꯩꯈꯣꯏꯒꯤ ꯁꯤꯒꯤ ꯆꯞ ꯃꯥꯟꯅꯕ ꯑꯃ ꯑꯩꯈꯣꯏꯅ ꯊꯣꯛꯈ꯭ꯔꯦꯕ꯫ ꯑꯩꯈꯣꯏꯅꯗꯤ ꯃꯤꯅꯤ, ꯃꯤꯅꯤ ꯍꯥꯏꯁꯦ꯫ ꯑꯩꯈꯣꯏꯒꯤ ꯊꯣꯛꯈꯤꯕ ꯊꯧꯗꯣꯛꯁꯦ ꯃꯤ ꯅꯠꯇꯦꯕ꯫ ꯃꯌꯥꯝ ꯑꯣꯟꯁꯤꯜꯂꯒ ꯃꯩꯐꯨ ꯆꯤꯛ ꯂꯩꯔꯤꯁꯦ꯫ ꯑꯣ, ꯃꯃꯥꯡꯒꯤꯗꯣ, ꯃꯃꯥꯡꯒꯤꯗꯣ꯫ ꯃꯩꯐꯨꯗꯅꯦ, ꯃꯩꯐꯨ ꯃꯊꯛꯇꯨꯗ ꯇꯥꯔꯛꯏꯅꯦ ꯂꯩꯇꯨꯝꯁꯦ꯫ ꯃꯃꯥꯡꯗ ꯉꯥꯃꯨ ꯌꯥꯎꯔꯦ ꯑꯗꯨꯗꯣ꯫ ꯉꯥꯃꯨ ꯌꯥꯎꯔꯦꯕ꯫ ꯎꯔꯥꯒꯁꯨ ꯄꯨꯔꯥ ꯄꯥꯏꯈꯠꯂꯒ꯫ ꯑꯩ ꯌꯦꯡꯉꯦ, ꯉꯥꯃꯨ ꯌꯥꯎꯋꯦ, ꯉꯥꯃꯨ ꯌꯥꯎꯋꯦ꯫ ꯃꯤꯅꯗꯤ ꯍꯥꯏ ꯌꯥꯕ꯭ꯔꯥ? ꯌꯥꯗꯦ, ꯌꯥꯗꯦ, ꯑꯩ ꯃꯩꯐꯨ ꯃꯊꯛꯇ ꯇꯥꯔꯛꯏꯅꯦ꯫ ꯇꯥꯔꯛꯏꯗꯣ꯫ ꯎꯔꯥꯒꯁꯨ ꯄꯥꯏꯈꯠꯂꯝꯃꯦ꯫ ꯌꯥꯝ ꯇꯦꯂꯦꯟ ꯂꯩꯕ ꯚꯨꯠꯅꯤ꯫ ꯄꯇꯥꯒ ꯇꯛꯀ ꯍꯥꯏꯗꯣꯛꯑꯒꯀꯣ, ꯂꯩꯇꯨꯝꯁꯦ ꯁꯨꯃꯥꯏꯅ ꯇꯞꯅ ꯄꯥꯏꯔꯒ꯫ ꯑꯗꯨ ꯃꯃꯥꯡꯗ ꯑꯩꯅ ꯌꯦꯡꯕꯗꯅꯦ, ꯏꯌꯥꯝꯕ, ꯉꯥꯃꯨ ꯌꯥꯎꯔꯦꯕ ꯅꯨꯡꯊꯤꯟꯗ ꯑꯗꯨꯗꯣ꯫ ꯑꯗꯨ ꯉꯥꯃꯨꯃꯛꯇꯨꯗꯤ ꯑꯩꯗꯤ ꯊꯦꯡꯅꯍꯧꯗ꯭ꯔꯦ꯫ ꯅꯨꯡꯊꯤꯟꯗꯅꯦꯕ ꯑꯗꯨꯅ꯫ ꯍꯣꯏ, ꯅꯪꯅ ꯊꯦꯡꯅꯔꯝꯅꯤꯅ ꯌꯥꯎꯔꯝꯒꯅꯦꯕ꯫ ꯑꯩꯈꯣꯏꯗꯤ ꯊꯦꯡꯅꯍꯧꯗ꯭ꯔꯦꯕ꯫ ꯑꯗꯨꯒ ꯑꯩꯈꯣꯏꯗ ꯇꯧꯔꯝꯕꯗꯨꯗꯤ ꯍꯥꯏꯁꯤꯅꯦ, ꯁꯤꯗꯒꯤ ꯌꯥꯝ ꯊꯤ ꯍꯦꯜꯂꯦꯕ꯫ ꯁꯤꯗꯗꯤ ꯌꯥꯝ ꯀꯩꯅꯣ ꯇꯧꯅ ꯃꯌꯥꯝꯁꯦ ꯉꯥꯡꯉꯤꯗꯅ꯫ ꯑꯩꯈꯣꯏꯗꯗꯤ ꯌꯦꯡ ꯂꯥꯛꯄ ꯃꯤꯁꯦ ꯅꯨꯡꯊꯤꯟꯗꯒ ꯃꯌꯥꯝ ꯂꯥꯛꯑꯦꯕ꯫ ꯑꯁ, ꯁꯤꯗꯕꯨ ꯀꯔꯤ ꯇꯧꯔꯝꯗꯣꯏꯅꯣꯗ, ꯀꯩꯁꯨ ꯐꯥꯒꯤ ꯇꯧꯔꯤ ꯑꯣꯏꯔꯝꯅꯤ ꯀ ꯍꯥꯏꯕ ꯃꯤꯁꯦ꯫ ꯃꯤꯗꯨꯗꯅꯦ ꯊꯣꯝꯃꯛꯏꯁꯦ, ꯂꯩꯇꯨꯝꯁꯤꯅ ꯄꯣꯛ ꯄꯣꯛ ꯊꯣꯝꯃꯛꯏꯁꯦ꯫ ꯑꯗꯨ ꯄꯥꯗꯤ ꯑꯩꯈꯣꯏ ꯁꯤ ꯃꯅꯤꯡ ꯇꯧꯔꯤ ꯑꯁꯦꯡꯕ꯫ ꯑꯣ, ꯅꯍꯥꯟꯒꯤꯗꯣ, ꯅꯍꯥꯟꯒꯤꯗꯣ꯫ ꯑꯗꯨꯗꯒꯤ ꯄꯥꯜꯂꯦꯗꯤ ꯈꯪꯉꯒꯅꯦ, ꯃꯤꯗꯨꯗ ꯆꯩꯅꯥꯗꯤ ꯄꯤꯗꯦꯕ꯫ ꯄꯥꯜꯂꯦ, ꯁꯨꯃꯥꯏꯅ ꯄꯥꯜꯂꯦ꯫ ꯄꯥꯟꯈꯤꯕꯗꯤ ꯈꯪꯕ, ꯄꯥꯜꯂꯦꯗꯤ ꯆꯩꯅꯥꯗꯤ ꯐꯪꯕ꯫ ꯑꯁ, ꯋꯥꯔꯨ ꯁꯨꯛ ꯁꯨꯛ ꯆꯥꯎꯕꯒ ꯂꯪꯉꯛꯏꯍꯦ꯫ ꯍꯣꯏ꯫ ꯃꯥꯅꯦ, ꯃꯥꯅꯦ꯫ ꯑꯗꯣ ꯄꯥꯏꯔꯛꯄ ꯎꯗꯦ ꯍꯥꯏꯕ ꯃꯃꯥꯡꯒꯤꯗꯣ꯫ ꯃꯤꯁꯦ ꯁꯤꯗꯤ, ꯍꯣꯏ, ꯉꯁꯤꯕꯨꯗꯤ ꯃꯤ ꯌꯥꯝꯃꯦꯗꯅꯀꯣ꯫ ꯑꯩꯈꯣꯏꯒꯤꯗꯤ ꯄꯨꯔꯥ ꯔꯥꯎꯟꯅꯦꯕ ꯇꯧꯅꯩꯁꯦ꯫ ꯃꯇꯝꯗꯨꯗ ꯉꯥꯛꯇꯅꯦ ꯑꯩꯈꯣꯏ ꯁ꯭ꯀꯨꯜꯁꯤ ꯀꯥꯏꯁꯤ, ꯇꯣꯔꯆ ꯂꯥꯏꯠꯁꯤ ꯌꯦꯡꯉꯨꯁꯦ꯫ ꯁꯤꯒꯨꯝꯕ ꯉꯥꯛꯇꯅꯦꯕ꯫ ꯌꯨꯝ ꯑꯃꯒꯤ ꯇꯣꯔꯆ ꯂꯥꯏꯠ ꯑꯃ, ꯑꯅꯤ, ꯑꯃ, ꯑꯅꯤ ꯂꯣꯏ ꯂꯩꯔꯤꯅꯦ꯫ ꯇꯣꯔꯆ ꯂꯥꯏꯠꯁꯦ ꯄꯤꯛ ꯂꯥꯎ ꯀꯥꯞꯄꯝꯃꯅꯤꯗꯅ꯫ ꯑꯁ, ꯈꯤꯇꯪ ꯀꯥꯞꯈ꯭ꯔꯦ, ꯑꯗꯨꯗꯤ ꯔꯥꯎꯟ ꯇꯧꯁꯜꯂꯣꯅ꯫ ꯉꯥꯏꯈꯣꯅꯦ, ꯃꯤ ꯌꯦꯡꯁꯤ ꯂꯥꯎꯅꯦ꯫ ꯆꯦꯟꯅꯕꯁꯦ꯫ ꯃꯤꯁꯦ ꯇꯣꯔꯆ ꯂꯥꯏꯠꯁꯦ ꯇꯤꯛ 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 ꯉꯥꯜꯂꯝꯃꯒꯅꯦ, ꯐꯥꯕ ꯍꯦꯛꯇ ꯉꯝꯗꯦ꯫ ꯆꯦꯛ ꯂꯣꯏ ꯇꯧꯋꯤꯅꯦ꯫ ꯔꯥꯎꯟ ꯂꯣꯏ ꯀꯣꯏꯔ ꯊꯝꯃꯤꯅꯤꯀꯣ꯫ ꯃꯤꯅ ꯅꯨꯡꯅ ꯂꯥꯛꯄ ꯖꯒꯥꯗ ꯗꯕꯜ ꯗꯕꯜ ꯄꯥꯏꯕ ꯌꯥꯎꯔ ꯅꯣꯡꯃꯩ ꯀꯥꯞꯊꯣꯛꯈ꯭ꯔꯕꯅꯤ, ꯀꯥꯟꯆꯤ ꯐꯥꯕ ꯌꯥꯏꯅ꯫ ꯁꯤꯗ ꯃꯤꯌꯥꯝꯁꯨ ꯁꯔꯥꯎꯟꯗꯤꯡꯁꯦ ꯂꯣꯏꯅꯅꯦ, ꯀꯥꯟꯆꯤ ꯈꯤꯡ ꯏꯃꯥ ꯏꯕꯦꯟꯗ ꯀꯩꯗꯤ ꯂꯣꯏ ꯊꯝꯃꯕꯅꯦ ꯍꯥꯏꯕ꯫ ꯃꯃꯥꯡꯗꯁꯨ ꯇꯧꯈ꯭ꯔꯕꯅꯦ ꯍꯥꯏꯕ꯫ ꯑꯁꯤꯒꯤ ꯇꯦꯕꯜꯁꯦ ꯅꯨꯡ ꯇꯥꯔꯛꯑꯦ, ꯋꯥ ꯂꯣꯏꯔꯦ꯫ ꯑꯩꯈꯣꯏ ꯁꯨꯃꯥꯏꯅ ꯂꯩꯕꯅꯦ꯫ ꯐꯩꯅ꯫ ꯚꯥꯏ, ꯕꯣ, ꯚꯨꯠꯅ ꯅꯨꯡ ꯁꯥꯟꯅꯕ ꯑꯃ ꯌꯥꯎꯔꯦꯅꯦ꯫ ꯁꯥꯟꯅꯔꯛꯏꯕ ꯃꯤꯁꯦ ꯑꯁꯦꯡꯕ ꯐꯥꯕ ꯉꯝꯃꯒꯗꯤ꯫ ꯇꯤꯟ ꯃꯊꯛꯇꯅꯦ, ꯇꯤꯟ ꯃꯊꯛꯇ, ꯇꯤꯟ ꯃꯊꯛꯇ꯫ ꯅꯨꯡ ꯎꯠꯂꯛꯀꯦ꯫ ꯁꯤꯒꯤ ꯂꯧꯕꯨꯛ ꯃꯇꯣꯟ ꯑꯁꯤꯗꯒꯤ ꯂꯪꯉꯛꯄ ꯂꯩꯁꯤ꯫ ꯒꯥꯔꯤꯗ ꯄꯥꯜꯂꯀꯥꯟꯗ꯫ ꯑꯁꯤ ꯇꯣꯉꯥꯟꯅ ꯂꯩꯕ꯭ꯔꯕ? ꯑꯣ꯫ ꯁꯤ ꯌꯨꯝꯊꯛꯇ ꯇꯥꯕ꯫ ꯑꯣ, ꯃꯃꯥꯡꯒꯤꯗꯣ? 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 ꯈꯨꯝꯃꯛꯈꯤꯗ꯭ꯔꯦ꯫ ꯑꯁ, ꯑꯩꯈꯣꯏ ꯉꯁꯥꯏ ꯂꯥꯛꯄꯗꯤ ꯄꯥꯂꯥ ꯄꯥꯂꯥ꯫ ꯑꯩꯈꯣꯏ ꯁꯤ ꯖꯒꯥ ꯁꯨꯃꯥꯏꯅ ꯂꯦꯞꯄꯤꯅꯦꯕꯀꯣ꯫ ꯁꯤꯗꯩꯁꯨ ꯇꯨꯛ ꯇꯨꯛ ꯀꯦꯜꯂꯛꯏꯅꯦꯕ꯫ ꯁꯤꯒꯤ ꯇꯦꯕꯜ ꯂꯨꯡꯈꯛ ꯂꯨꯡꯉꯤꯁꯦ ꯁꯤ ꯃꯅꯨꯡ ꯇꯥꯏꯅꯦꯕ ꯅꯣꯡꯁꯦ꯫ ꯑꯁꯥꯏ ꯖꯒꯥꯗꯗꯤ ꯑꯗꯨꯝ ꯇꯥꯕ꯫ ꯁꯣꯝ ꯂꯥꯛꯄꯝꯗ ꯍꯦꯟꯅ ꯇꯥꯗꯕ꯭ꯔꯥ? ꯁꯤꯒꯤ ꯖꯒꯥꯁꯤ ꯃꯅꯨꯡꯗ ꯑꯗꯨꯝ ꯇꯥꯏꯔꯕ? ꯑꯧ, ꯑꯁꯤ ꯃꯅꯨꯡꯗ ꯇꯥꯏ꯫ ꯁꯤ ꯑꯌꯥꯝꯕꯅ ꯁꯤ ꯌꯨꯝꯁꯤ ꯇꯥꯔꯒꯦꯠꯇꯅꯦꯕ ꯑꯗꯨꯝ ꯇꯥꯔꯤꯁꯦ꯫ ꯑꯗꯒꯤ ꯁꯤ ꯑꯃꯨꯛ ꯌꯥꯎꯔꯛꯑꯦ꯫ ꯑꯁꯤ ꯃꯆꯥꯁꯤ ꯑꯃꯨꯛ ꯌꯥꯎꯔꯛꯑꯦ, ꯅꯨꯡꯁꯦ꯫ ꯁꯤ ꯅꯨꯡ ꯑꯁꯤꯗꯩꯗ ꯇꯔꯦꯠ ꯅꯤꯄꯥꯜ ꯑꯗꯨ ꯄꯥꯟꯗꯦ, ꯌꯨꯝꯗ ꯈꯛꯇꯅꯦ ꯍꯥꯏꯕ ꯇꯥꯔꯤꯁꯦ꯫ ꯃꯃꯥꯡꯒꯤ ꯅꯨꯡ ꯊꯣꯝꯕꯗꯨꯅ ꯑꯃꯨꯛ ꯃꯤꯉꯣꯟꯗ ꯄꯥꯟꯕ ꯅꯥꯗꯦ ꯍꯥꯏꯗꯅ, ꯁꯤꯗꯗꯤ ꯑꯝꯇ ꯄꯥꯟꯗ꯭ꯔꯤ꯫ ꯍꯣꯏ, ꯇꯤꯟꯗ ꯗꯣꯡ ꯇꯥꯔꯒ ꯑꯗꯨꯕꯨꯗꯤ ꯄꯥꯟꯗ꯭ꯔꯤꯗꯤ ꯍꯥꯏꯌꯦꯕꯀꯣ꯫ ꯑꯩ ꯍꯥꯏꯅ ꯃꯤꯅ ꯊꯣꯝꯃꯛꯄ ꯑꯣꯏꯔꯒꯗꯤ ꯀꯝꯄꯜꯁꯔꯤ ꯄꯥꯟꯅꯦꯕ ꯃꯤꯌꯥꯝꯗ꯫ ꯄꯥꯜꯂꯣꯏꯗ꯭ꯔꯣ? ꯍꯧꯖꯤꯛ ꯔꯥꯎꯟ ꯂꯣꯏ ꯀꯣꯏꯔ ꯊꯝꯃꯤꯅꯤ꯫ ꯃꯤꯅꯗꯤ ꯊꯥꯖꯔꯣꯏꯕ, ꯑꯩꯈꯣꯏꯗꯤ ꯈꯪꯉꯦꯕ ꯄꯣꯠꯁꯦ꯫ ꯇꯧꯔꯦꯕꯣ꯫ ꯑꯗꯨꯒꯤ ꯁꯣꯝ ꯃꯅꯨꯡ ꯈꯤꯇꯪ ꯊꯧꯖꯤꯜꯂꯛꯑꯣ, ꯑꯗꯨ ꯊꯧꯖꯤꯜꯂꯀꯥꯟꯗ ꯃꯤ ꯃꯌꯥꯝ ꯂꯩꯕ ꯂꯩꯔꯝꯒꯅꯤ, ꯒꯥꯔꯤ ꯊꯣꯝꯃꯛꯈꯤꯗ꯭ꯔꯦ꯫ ꯆꯪꯁꯤꯜꯂꯣ, ꯑꯗꯨꯒ ꯃꯤ ꯃꯌꯥꯝ ꯂꯩꯕ ꯂꯩꯔꯝꯒꯅꯤ, ꯑꯗꯨꯒ ꯃꯤ ꯃꯌꯥꯝ ꯂꯩꯕ ꯃꯅꯨꯡ꯫ ꯑꯩꯗꯤ ꯏꯊꯣꯟꯗꯀꯥꯗꯤ ꯇꯨꯝꯕ ꯁꯨꯡꯉꯝ ꯉꯝꯃꯔꯣꯏꯗ꯫ ꯃꯤ ꯀꯌꯥ ꯌꯦꯡꯒꯦ? ꯃꯤ ꯈꯔ ꯌꯦꯡꯉꯤ꯫ ꯃꯌꯥꯝꯁꯦ ꯊꯥꯖꯗꯦꯕ꯫ ꯑꯃꯨꯛꯇꯪ ꯂꯥꯛꯑ ꯈꯪꯒꯗꯧꯅꯦꯕ꯫ ꯑꯗꯨꯕꯨꯗꯤ ꯃꯤꯅ ꯂꯥꯏꯚ ꯊꯥꯕ ꯑꯩꯈꯣꯏ ꯊꯥꯖꯔꯣꯏ ꯍꯥ꯫ ꯑꯗꯨꯕꯨ ꯁꯤ ꯍꯦꯂꯥ ꯅꯠꯇꯦꯕ ꯂꯪꯉꯛꯏ ꯄꯣꯠꯁꯦ꯫ ꯁꯤꯁꯦ ꯁꯤ ꯂꯣꯏ ꯇꯧꯒꯗꯕꯅꯤ꯫ ꯑꯋꯥꯡ ꯁꯤ ꯈꯨꯟꯁꯨ ꯇꯧꯒꯗꯕꯅꯤ, ꯊꯪꯅꯕ ꯑꯩꯈꯣꯏꯒꯤ ꯂꯣꯏ ꯇꯧꯒꯗꯕꯅꯤ꯫ ꯄ꯭ꯔꯨꯐ ꯑꯃꯗꯤ ꯐꯪꯅꯤ, ꯃꯉꯣꯟꯗ ꯁꯥꯟꯅꯕꯒꯤ ꯄ꯭ꯔꯨꯐ ꯑꯃꯗꯤ ꯐꯪꯅꯤ, ꯀꯝꯄꯜꯁꯔꯤ ꯐꯪꯅꯦꯕ꯫ ꯌꯨꯝ ꯍꯧꯖꯤꯛ ꯈꯨꯗꯤꯡꯒꯤ ꯄꯨꯖꯥ ꯇꯧꯔ ꯁꯣꯏꯗꯅꯗꯤ ꯍꯧꯖꯤꯛ ꯁꯥꯟꯅꯔꯝꯅꯤ ꯄꯨꯖꯥ ꯇꯧꯔꯒ ꯁꯣꯏ ꯁꯥꯟꯅꯔꯝꯅꯤ꯫ ꯃꯤ ꯌꯥꯝꯈꯠꯈ꯭ꯔꯦ ꯈꯟꯕꯗꯒꯤ ꯃꯥ ꯀꯤꯗꯨꯅ ꯇꯨꯝꯃꯝꯕ ꯑꯃ ꯅꯠꯇ꯭ꯔꯥ? ꯂꯣꯏꯁꯤꯟꯈꯤꯕ ꯑꯃ ꯅꯠꯇ꯭ꯔꯥ? ꯂꯣꯏꯁꯤꯟꯈꯤꯕ ꯑꯃ꯫ ꯍꯣꯏ, ꯑꯍꯤꯡ ꯑꯊꯦꯡꯕ ꯇꯧꯔꯛꯈꯤꯅꯦꯕ ꯁꯦ, ꯀꯝꯄꯜꯁꯔꯤ꯫ ꯃꯤꯗꯤ ꯅꯠꯇ꯭ꯔꯦ ꯚꯥꯏ꯫ ꯁꯤ ꯃꯤꯌꯥꯝꯁꯤꯗ ꯅꯨꯡ ꯊꯣꯡꯉꯛꯄꯅ ꯑꯝꯇꯪ ꯊꯣꯝꯕ ꯂꯥꯛꯎꯅꯦ, ꯃꯤꯔꯛꯇ ꯑꯃꯗꯤ ꯄꯥꯅꯤ꯫ ꯅꯪ ꯀꯌꯥꯝ ꯁꯥꯟꯅ ꯂꯪ ꯉꯝꯃꯣꯏ꯫ ꯑꯀꯣꯏꯕꯗ ꯃꯤ ꯂꯣꯏ ꯊꯝꯃꯤ꯫ ꯇꯤꯟꯗ ꯈꯛꯇꯅꯦ ꯍꯥꯏꯕ ꯇꯥꯔꯤꯁꯦ꯫ ꯃꯃꯥꯡꯗ ꯊꯣꯝꯕꯗꯗꯤ ꯑꯃꯨꯛ ꯎꯔꯨꯒ ꯌꯥꯎꯕꯤꯅꯤꯉꯣ꯫ ꯎꯔꯨꯒ ꯂꯪꯉꯛꯄꯤꯅꯤ꯫ ꯑꯋꯥꯡ ꯖꯤꯔꯤꯗꯅꯦꯕ꯫ ꯁꯤ ꯃꯃꯥꯡꯗ ꯑꯩꯈꯣꯏꯅ ꯍꯥꯟꯅ ꯊꯦꯡꯅꯔꯒ ꯊꯥꯖꯩꯅꯦꯕ ꯁꯤ꯫ ꯑꯍꯥꯟꯕ ꯂꯥꯛꯄ ꯊꯥꯖꯔꯣꯏ꯫ ꯃꯃꯥꯡꯒꯤ ꯅꯨꯡꯗꯨꯗꯤ ꯎꯁ, ꯁꯥꯡ ꯆꯥꯎꯕ ꯅꯨꯡꯗꯨ ꯁꯤꯗ ꯀꯛꯂꯛꯄ꯫ ꯑꯣꯃꯛꯇ꯭ꯔꯦꯅꯦ꯫ ꯍꯣꯏ, ꯍꯣꯏ꯫ ꯁꯤ ꯃꯌꯥꯝ ꯈꯟꯗ꯭ꯔꯦꯗ꯫ ꯃꯤ ꯇꯥꯗ꯭ꯔꯦ꯫ ꯀꯧꯗꯣꯏꯅꯦꯅ ꯀꯧꯔꯤꯔꯥ? ꯍꯦ, ꯊꯣꯝꯃꯣ ꯍꯥꯏꯕ ꯊꯣꯝꯃꯛꯏꯅꯦ꯫ ꯊꯣꯝꯃꯣ ꯍꯥꯏꯕ ꯊꯣꯝꯃꯛꯏꯅꯦ꯫ ꯅꯨꯡ ꯌꯥꯜꯂꯦ꯫ ꯁꯤꯗ ꯍꯥꯟꯅ ꯅꯨꯡ ꯌꯥꯜꯂꯦꯅꯦ꯫ ꯒ꯭ꯔꯣꯡ, ꯒ꯭ꯔꯣꯡ, ꯒ꯭ꯔꯣꯡ꯫ ꯅꯪ ꯍꯥꯏꯗꯣꯔꯤꯗ꯭ꯔꯥ? ꯍꯥꯏꯌꯨ, ꯀꯥꯏꯌꯨ꯫ ꯍꯥꯜꯂꯦ, ꯅꯨꯡ ꯍꯥꯜꯂꯦ꯫ ꯅꯨꯡꯁꯦ ꯁꯨꯃꯥꯏꯅ ꯈꯨꯠꯅ ꯆꯣꯡꯕ ꯇꯧꯗꯦ, ꯁꯨꯃꯥꯏꯅ ꯗꯨꯛ ꯗꯨꯛ ꯇꯥꯔ ꯇꯣꯡꯕ꯫ ꯑꯣ꯫ ꯂꯞꯅ ꯊꯥꯖꯕꯩ ꯃꯑꯣꯡꯗꯀꯣ꯫ ꯑꯩ ꯈ꯭ꯋꯥꯏ ꯉꯛꯏꯗꯤ ꯑꯁꯤꯒꯤ ꯇꯦꯕꯜ ꯂꯣꯡꯊꯣꯛꯄꯁꯤꯗ ꯊꯣꯝꯃꯛꯄꯗꯨꯅꯤ ꯇꯥꯕꯗꯨ꯫ ꯇꯦꯕꯜꯗ? ꯑꯩꯈꯣꯏ ꯁꯨꯃꯥꯏꯅ ꯂꯩ ꯍꯥꯏꯕ꯫ ꯄꯤꯕꯨꯗꯤ ꯌꯥꯝꯗꯦ, ꯁꯤ ꯇꯦꯕꯜꯗꯤ ꯇꯥꯏꯅꯦ꯫ ꯑꯗꯨ ꯃꯤꯅ ꯊꯥꯖꯗꯦ, ꯃꯤ ꯊꯥꯕ ꯑꯣꯏꯔꯝꯅꯤ ꯍꯥꯏꯕꯅꯤ꯫ ꯑꯗ ꯌꯥꯝ ꯃꯣꯏꯅ ꯈꯪꯒꯗꯣꯏꯅꯤ ꯀꯅꯥ ꯃꯤ ꯊꯥꯕꯤꯅꯣꯗ? ꯃꯤꯅ ꯁꯨꯃꯥꯏꯅ ꯊꯥ ꯉꯝꯄꯣꯠꯇꯦꯗ꯫ ꯑꯃꯗ ꯑꯣꯏꯁꯨ ꯄꯥꯅꯦ ꯍꯥꯏꯕ꯫ ꯌꯥꯝ ꯁꯥꯡꯅ ꯂꯪ ꯉꯝꯃꯣꯏ ꯍꯥꯏꯕ꯫ ꯌꯥꯝ ꯁꯥꯡꯅ ꯂꯪ ꯉꯝꯃꯣꯏ꯫ ꯁꯤ ꯃꯄꯥ ꯆꯠ ꯊꯥꯗꯔꯤꯁꯦ꯫ ꯊꯥꯗꯔꯤꯁꯦ꯫ ꯅꯨꯡꯁꯦ ꯁꯨꯃꯥꯏꯅ ꯊꯥꯔꯛꯄ ꯃꯥꯟꯗꯦꯕ꯫ ꯁꯨꯃꯥꯏꯅ ꯊꯥꯗꯕꯩ ꯃꯑꯣꯡꯅꯦꯕ꯫ ꯁꯤꯁꯨ ꯂꯩ, ꯁꯤꯁꯨ ꯂꯩ꯫ ꯑꯗꯒꯤ ꯆꯥꯎꯔꯛꯏꯕ ꯅꯨꯡꯁꯤꯒ ꯂꯪꯉꯛꯏꯕ ꯐꯣꯔꯁꯁꯤꯒ ꯌꯥꯝ ꯀꯟꯅ ꯇꯥꯗꯣꯏꯅꯦ꯫ ꯖꯤꯡ, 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 ꯇꯧꯔꯦꯍꯦ ꯁꯤꯗꯤ ꯐꯖꯅ꯫ ꯃꯥꯅꯦ, ꯌꯥꯝ ꯍꯩꯕ ꯄꯣꯠꯅꯦ꯫ ꯅꯨꯄꯥꯗꯤ ꯌꯥꯝꯃꯦꯍꯦ꯫ ꯌꯥꯝꯃꯦ꯫ ꯃꯃꯥꯡꯗꯁꯨ ꯑꯃꯨꯛ ꯇꯧꯈ꯭ꯔꯦꯕ ꯁꯤꯁꯦ꯫ ꯎꯔꯨꯒ ꯂꯪꯉꯦ ꯍꯥꯏꯕ꯫ ꯑꯗꯨꯅꯅꯦ ꯃꯌꯥꯝ ꯄꯥꯈꯠꯅꯩꯁꯦ꯫ ꯃꯃꯥꯡꯗꯗꯤ ꯎꯔꯨꯒ ꯂꯪꯉꯛꯄꯅꯦ꯫ ꯂꯪꯉꯛꯄꯩ ꯆꯥꯟꯁ ꯂꯩꯔꯤꯕ꯫ ꯃꯩꯐꯨ ꯇꯤꯡꯉꯤꯉꯥꯏ ꯃꯩꯐꯨ ꯃꯊꯛꯇ ꯅꯨꯡ ꯇꯥꯔꯛꯑꯦ ꯋꯥ ꯂꯣꯏꯔꯦ꯫ ꯑꯗꯨ ꯃꯅꯨꯡ ꯃꯃꯥꯡꯗ ꯇꯧꯈꯤꯕ꯫ ꯂꯪꯉꯛꯄꯩ ꯆꯥꯟꯁ, ꯑꯗꯨ ꯂꯪꯉꯛꯄꯩ ꯆꯥꯟꯁ ꯂꯩꯌꯦꯕ꯫ ꯍꯥꯏꯕꯗꯤ ꯍꯧꯔꯛꯇ ꯉꯥꯏꯔꯤ꯫ ꯍꯧꯔꯛꯇ ꯉꯥꯏꯔꯤ꯫ ꯑꯌꯨꯛ ꯅꯨꯡꯊꯤꯟꯐꯥꯎ ꯂꯪꯉꯛꯇ꯭ꯔꯤꯕ ꯁꯤꯗꯤ ꯅꯨꯡꯗꯥꯡ ꯈꯛꯇꯅꯦꯕ꯫ ꯃꯃꯥꯡ ꯇꯧꯕꯗꯤ ꯑꯌꯨꯛ ꯅꯨꯡꯊꯤꯟ ꯂꯣꯏ ꯂꯪꯉꯦ꯫ ꯃꯃꯥꯡꯗ꯫ ꯇꯥꯔꯦ꯫ ꯅꯝꯕꯣꯜ ꯂꯣꯝꯗꯅꯦ ꯚꯥꯏ꯫ ꯃꯤ ꯌꯥꯝꯃꯦ ꯍꯥꯏꯕ꯫ ꯅꯨꯡ ꯌꯥꯝ ꯆꯥꯎꯗꯦ ꯃꯁꯤ ꯅꯨꯡꯁꯦ ꯂꯪꯉꯛꯄꯗ꯫ ꯑꯗꯨꯅꯦ, ꯃꯩꯐꯨ ꯇꯤꯡꯉꯥꯏ ꯃꯩꯐꯨ ꯃꯊꯛꯇ ꯇꯥꯔꯛꯑꯦ, ꯋꯥ ꯂꯣꯏꯔꯦꯕꯣ꯫ ꯁꯣꯝ ꯅꯥꯀꯟꯗ, ꯁꯣꯝ ꯅꯥꯀꯟꯗ꯫ ꯆꯍꯤ 7ꯃꯨꯛꯀꯤ ꯃꯃꯥꯡꯗ ꯇꯧꯈ꯭ꯔꯕꯅꯦ꯫ ꯍꯟꯗꯛ ꯑꯃꯨꯛ ꯇꯧꯔꯛꯏꯅꯦꯕ꯫ ꯀꯥꯞꯄꯛꯎꯅꯦ, ꯁꯤ ꯅꯨꯡꯗꯣ ꯀꯥꯞꯄꯛꯎ꯫ ꯑꯁꯤ ꯑꯁꯣꯝꯗ ꯊꯥꯔꯛꯄꯗ ꯁꯣꯝꯗ ꯄꯟꯗꯧ ꯅꯠꯇꯦꯕ꯫ ꯁꯤ ꯇꯣꯔꯁꯂꯥꯏꯠ ꯅꯨꯡꯁꯦ꯫ ꯇꯣꯔꯆ ꯅꯠꯇ꯭ꯔꯗꯤ ꯎꯔꯣꯏ꯫ ꯇꯣꯔꯆ ꯂꯥꯏꯠ ꯀꯥꯞꯄꯛꯎ꯫ ꯃꯣꯏ ꯑꯁꯤ ꯏꯃꯨꯡ ꯆꯪ ꯌꯥꯗꯕꯖꯥꯠꯂꯣ? ꯃꯣꯏ ꯏꯃꯨꯡꯁꯦ? ꯂꯣꯏ ꯆꯪꯉꯦ ꯀꯩꯅꯣ ꯇꯧꯔꯦ꯫ ꯃꯣꯏ ꯆꯪꯅꯩꯅꯦ꯫ ꯆꯪꯅꯩ, ꯑꯝꯇ ꯎꯠꯂꯣ ꯇꯣꯉꯥꯟꯅ꯫ ꯍꯣꯏ, ꯍꯣꯏ, ꯑꯩꯈꯣꯏ ꯆꯥꯅꯤꯡꯉꯦ, ꯆꯥꯅꯤꯡꯉꯦ꯫ ꯂꯥꯎ, ꯂꯥꯎ, ꯑꯩꯈꯣꯏ ꯆꯥꯅꯤꯡꯉꯦ, ꯑꯩꯈꯣꯏ ꯆꯥꯅꯤꯡꯉꯦ꯫ ꯊꯥꯔꯛꯑꯦ, ꯊꯥꯔꯛꯑꯦ, ꯐꯖꯅ ꯊꯥꯔꯛꯑꯦ꯫ ꯃꯈꯣꯟ ꯍꯧꯋꯦ ꯍꯥꯏꯕ꯫ ꯅꯨꯡꯗꯣ ꯃꯆꯥ ꯉꯥꯛꯇꯅꯤꯅ꯫ ꯀꯨꯝꯃꯦ꯫ ꯅꯨꯡ ꯂꯣꯏ ꯌꯦꯡꯒꯦꯅ ꯇꯧꯕ꯫ ꯑꯥꯗ ꯅꯨꯡ ꯑꯃ ꯇꯥꯏ꯫ ꯎꯁ, ꯈꯪꯉꯦꯍꯦ꯫ ꯎꯁ꯫ ꯈꯪꯉꯦ꯫ ꯃꯤ ꯃꯔꯛꯁꯤꯗ ꯇꯥꯔꯛ ꯌꯥꯏꯑꯕ, ꯃꯤꯅ ꯂꯪꯉꯛꯄ ꯑꯣꯏꯔꯗꯤ꯫ ꯇꯥꯔꯛꯇꯦ ꯍꯥꯏꯕ꯫ ꯃꯤꯅ ꯈꯔ ꯈꯔ ꯇꯥꯔꯛ ꯌꯥꯏ꯫ ꯅꯪꯁꯦ ꯕꯨꯠ ꯑꯣꯏꯔꯖꯥꯠꯂ? ꯅꯪꯅ ꯑꯩꯁꯦ ꯑꯗꯨꯝꯗꯤ ꯇꯥꯔꯦ꯫ ꯍꯥꯎ꯫ ꯑꯗꯨ ꯑꯃꯝꯕ ꯃꯔꯛꯇ ꯀꯌꯥ ꯆꯪꯉꯒꯨꯝꯁꯤ꯫ ꯇꯣꯉꯥꯟ ꯇꯥ ꯇꯜꯂꯤ꯫ ꯑꯉꯥꯡꯁꯨ ꯄꯤꯛꯏꯕꯅꯤ꯫ ꯆꯦꯟꯊꯔꯛꯇꯦꯕꯀꯣ, ꯃꯤꯅ ꯊꯣꯝꯕꯗ ꯆꯦꯟꯊꯔꯛꯇ꯭ꯔꯣ? ꯅꯠꯇꯦ꯫ ꯑꯗꯨ ꯆꯦꯟꯊꯔꯛꯇꯦ꯫ ꯑꯗꯨꯃꯥꯏꯅ ꯂꯪꯉꯛꯄ ꯑꯣꯏꯔꯗꯤ ꯒ꯭ꯔꯣꯡ ꯒ꯭ꯔꯣꯡ ꯆꯦꯜꯂꯛꯄ꯫ ꯇꯧꯔꯛꯑꯦ ꯙꯣꯅꯤꯕꯣ꯫ ꯁꯤꯗꯤ ꯑꯩꯅ ꯍꯦꯛ ꯄꯥꯝꯖꯕꯗꯣ ꯊꯣꯛꯑꯦ꯫ ꯇꯥꯈꯤꯕꯗ ꯑꯃꯨꯛ ꯙꯨꯞ ꯙꯨꯞ ꯍꯥꯏꯔ ꯂꯦꯡ꯫ ꯑꯩ ꯃꯃꯜ ꯊꯦꯡꯅ ꯒꯥꯔꯤ ꯀꯌꯥ ꯍꯥꯏꯒꯠꯂꯛꯑꯔꯣꯏ꯫ ꯃꯃꯥꯡꯗꯁꯨ ꯇꯧꯈ꯭ꯔꯦ ꯍꯥꯏꯕ ꯁꯤꯗꯤ꯫ ꯃꯃꯥꯡꯗꯅꯦ ꯀꯩꯅꯣꯒ ꯂꯪꯉꯦꯕ꯫ ꯋꯥꯔꯨꯒ ꯂꯪꯉꯦ꯫ ꯋꯥꯔꯨ ꯂꯪꯉꯦ, ꯑꯗꯒꯤ ꯉꯥꯃꯨ ꯂꯪꯉꯦ ꯇꯧꯋꯦꯕ꯫ ꯁꯤ ꯂꯩꯇ꯭ꯔꯦ꯫ ꯕꯨꯠꯇꯤ ꯎꯗ꯭ꯔꯤꯗ ꯑꯩꯈꯣꯏꯁꯨ꯫ ꯁꯤꯗ ꯂꯩꯔ ꯈꯪꯅꯤꯕꯣ ꯀꯃꯥꯏꯅ ꯇꯧꯒꯦꯗꯣ꯫ ꯅꯨꯡꯁꯦ ꯆꯥꯎꯋꯦꯕ꯫ ꯄꯨꯁ! ꯊꯥꯔꯛꯏꯅꯦ꯫ ꯉꯁꯥꯏ ꯑꯩꯈꯣꯏ ꯃꯤ ꯉꯥꯛꯇꯅꯦ ꯍꯥꯏꯕ꯫ ꯑꯩꯈꯣꯏ ꯃꯤ ꯑꯗꯒꯤ ꯀꯩꯅꯣ ꯂꯣꯏ ꯇꯧꯔꯤ ꯉꯥꯛꯇꯅꯦꯕ꯫ ꯁꯤ ꯑꯩꯈꯣꯏꯁꯤ ꯃꯤ ꯂꯣꯏ ꯁꯪꯉꯤꯕꯅꯤ꯫ ꯃꯃꯥꯡꯗ ꯇꯧꯈ꯭ꯔꯦꯕ꯫ ꯋꯥꯔꯤ ꯅꯨꯡꯉꯥꯏꯔꯅꯤ꯫ ꯅꯦꯛꯁ꯫ ꯅꯨꯡꯉꯥꯏꯔꯅꯤ꯫ ꯑꯁ, ꯁꯤ ꯌꯦꯡꯉꯣ, ꯆꯍꯤ 7 ꯃꯃꯥꯡꯗ ꯇꯧꯈ꯭ꯔꯦꯕꯀꯣ꯫ ꯑꯁ, ꯑꯃꯨꯛ ꯀꯥꯎꯔꯕꯅꯦ, ꯑꯗꯨ ꯑꯃꯨꯛ ꯅꯤꯡꯁꯤꯡꯉꯦꯗꯅ꯫ ꯑꯁ, ꯕꯦꯔꯥꯅꯤ꯫ ꯍꯜꯂꯣ꯫ ꯁꯤ ꯃꯤꯌꯥꯁꯤꯗ ꯅꯨꯡꯗꯣ ꯑꯝꯇ ꯄꯥꯜꯂꯝꯗꯦ ꯍꯥꯏ꯫ ꯇꯤꯟꯗ ꯈꯛꯇꯅꯦ ꯍꯥꯏ꯫ ꯑꯩꯈꯣꯏꯒꯤꯗꯤ ꯁꯥ ꯊꯣꯛꯏꯅꯦ ꯀꯟꯅ꯫ ꯁꯤꯒꯤ ꯑꯋꯥꯡ ꯖꯤꯔꯤꯗ꯫ ꯃꯌꯥꯝ ꯆꯪꯅꯔꯤ꯫ ꯖꯤꯡꯒꯗ ꯅꯨꯡ ꯊꯥꯔꯛꯄ꯫ ꯀꯅꯥꯅ ꯊꯥꯔꯛꯏꯗꯣ ꯈꯪꯗꯕꯩꯅꯦ ꯃꯌꯥꯝꯅ ꯊꯤꯔꯤꯁꯦ꯫ ꯂꯥꯏꯚꯇ ꯑꯩ ꯌꯥꯎꯕ꯭ꯔꯥ ꯍꯥꯏꯁꯦ? ꯇꯥꯃꯣ, ꯁꯤꯗꯤ ꯃꯃꯥꯡꯗꯤ ꯃꯤ ꯂꯦꯛꯅꯈꯤꯗꯅ ꯁꯤꯁꯦ? ꯑꯣ, ꯑꯁꯤ ꯃꯅꯤꯡꯒꯤꯗ꯫ ꯑꯣ꯫ ꯑꯗꯨ ꯁꯤ, ꯑꯗꯨꯒꯤ ꯑꯗꯨꯃꯥꯏꯅ ꯁꯤꯁꯨ ꯃꯤ ꯂꯦꯛꯄꯗꯤ ꯅꯨꯡꯉꯥꯏꯔꯣꯏ꯫ ꯃꯌꯥꯝ ꯂꯥꯛꯑꯣ! ꯀꯅꯥꯅꯣ? ꯍꯤꯡꯅ ꯍꯤꯡꯅ ꯐꯥꯁꯤꯔꯣ? ꯀꯅꯥꯅꯣ? ꯅꯠꯇꯦ, ꯅꯠꯇꯦ, ꯈꯨꯠꯇꯤ ꯊꯥꯡꯒꯅꯨ꯫ ꯂꯩꯇꯦꯗ꯫ ꯀꯅꯥꯅꯣ? ꯁꯤꯒꯤꯅꯦ꯫ ꯉꯥꯏꯈꯣꯀꯣ, ꯀꯩꯅꯣ ꯇꯧꯅꯅꯤꯀꯣ꯫ ꯍꯥꯏꯗꯤ, ꯀꯅꯥꯅꯣ ꯈꯪꯗꯕꯅꯤꯅ꯫ ꯑꯆꯪꯕ ꯑꯃꯗ ꯑꯃꯨꯛ ꯄꯨꯂꯞ ꯑꯆꯪꯕ ꯑꯃ ꯃꯥꯟꯅꯅꯤꯀꯣ꯫ ꯀꯅꯥꯅꯣ ꯈꯪꯗꯕꯅꯤꯅ꯫ ꯃꯃꯥꯡ ꯊꯥꯕ ꯑꯃ ꯇꯧꯕ꯫ ꯂꯩꯔ ꯂꯩꯔ ꯍꯥꯏꯕꯗꯒꯤ ꯃꯤ ꯑꯣꯏꯕꯣꯏꯅꯤ, ꯀꯔꯤꯝꯁꯨ ꯑꯣꯏꯔꯝꯗꯦ꯫ ꯉꯁꯥꯏ ꯃꯌꯥꯏ ꯃꯌꯥꯏꯗ ꯂꯩꯅꯤꯡꯉꯤ ꯀꯩꯒꯤꯅꯣ? ꯆꯪꯁꯜꯂꯨꯅꯨ ꯑꯗꯨꯗꯤ꯫ ꯊꯥꯔꯛꯏ꯫ ꯑꯣ꯫ ꯄꯣꯠꯅꯤ꯫ ꯄꯣꯠꯅꯤ, ꯄꯣꯠꯅꯤ꯫ ꯁꯤꯗ ꯃꯤ ꯁꯪꯉꯦ, ꯁꯤꯗ ꯊꯥꯔꯛꯑꯦ, ꯑꯗꯨꯗꯤ ꯀꯩꯅꯣ ꯁꯦ? ꯁꯤꯗꯤ ꯄꯣꯠꯅꯤ, ꯄꯣꯠꯅꯤ꯫ ꯁꯤꯗꯤ꯫ ꯃꯃꯥꯡꯗ ꯁꯨꯃꯥꯏꯅ ꯇꯧꯈꯤꯕꯗꯣ ꯈꯪꯍꯧꯕ꯭ꯔꯥ? ꯈꯪꯍꯧꯋꯦ꯫ ꯑꯗꯨꯒꯤ ꯁ꯭ꯇꯥꯏꯜꯅꯦ ꯑꯗꯨꯏꯁꯦ꯫ ꯅꯪ ꯀꯥꯏ ꯌꯧꯔꯒꯦ? ꯂꯥꯛꯃꯤꯟꯅꯔꯛꯄ꯭ꯔꯣ ꯃꯥꯡꯉꯒꯦ? ꯅꯍꯥꯟꯒꯤ ꯑꯃ ꯁꯣꯁꯥꯏ ꯃꯥꯡꯉꯦ ꯇꯧꯕꯗꯣ, ꯑꯗꯨꯒꯤ ꯁ꯭ꯇꯥꯏꯜꯅꯦ ꯍꯧꯖꯤꯛ ꯇꯧꯔꯤꯗꯣ꯫ ꯃꯣꯏ ꯉꯁꯥꯏꯗꯣ ꯑꯅꯤꯅꯦ꯫ ꯃꯣꯏ ꯀꯩꯅꯣ꯫ ꯃꯥꯅꯦ, ꯃꯥꯅꯦ꯫ ꯃꯤ ꯅꯠꯇꯦ꯫ ꯑꯗꯨꯅꯤ ꯃꯤ ꯅꯠꯇꯦ ꯍꯥꯏꯁꯦ꯫ ꯃꯥꯜꯂꯝꯒꯅꯦ ꯉꯁꯥꯏꯗ ꯃꯃꯤ ꯑꯣꯏ ꯀꯩ ꯎꯔꯝꯕꯁꯨ ꯌꯥꯏꯑꯕ꯫ ꯑꯩ ꯍꯥꯏꯁꯦ, ꯃꯃꯤ ꯑꯣꯏ ꯀꯩ ꯎꯔꯝꯕꯁꯨ ꯌꯥꯏꯑꯕ, ꯄꯥꯕꯨꯡ꯫ ꯁꯤꯁꯦ ꯃꯃꯤ ꯁꯥꯃꯤ ꯎꯔꯝꯒꯅꯦꯕ ꯕꯨꯠꯇꯣ꯫ ꯑꯗꯨꯅꯤ꯫ ꯄꯤꯛ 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 ꯀꯥꯞꯄ ꯆꯠꯂꯦꯅ꯫ ꯑꯗꯨꯅꯤ꯫ ꯃꯌꯥꯝ ꯑꯣꯟꯁꯤꯜꯂ ꯊꯤ ꯁꯨꯡꯐꯪ ꯐꯪꯗꯦ꯫ ꯑꯗꯨꯅꯤ ꯃꯃꯥꯡꯗ ꯅꯨꯡꯗꯥꯡꯗ ꯃꯩꯉꯥꯜ ꯑꯃ ꯊꯣꯛꯂꯛꯑꯦ ꯍꯥꯏꯗꯅ, ꯑꯗꯨꯒꯤ ꯃꯑꯣꯡꯅꯦ ꯍꯧꯖꯤꯛ ꯇꯧꯔꯤꯗꯣ꯫ ꯀꯅꯥꯅꯣ ꯈꯪꯉꯣꯏꯕ ꯁꯤ꯫ ꯇꯧꯔꯦ ꯁꯤꯗꯤ꯫ ꯄꯨꯊꯣꯛ ꯊꯥꯡꯗꯣꯛ ꯊꯝꯃꯁꯦꯕ ꯍꯦꯛꯇ꯫ ꯑꯩꯗꯤ ꯃꯤꯆꯝꯅꯤ꯫ ꯃꯅꯨꯡꯗ ꯆꯪꯉ ꯌꯥꯕ꯭ꯔꯥ? ꯅꯝꯕꯣꯜ ꯂꯣꯝꯗꯅꯤ꯫ ꯃꯃꯥꯡꯗꯁꯨ ꯇꯧꯈ꯭ꯔꯕꯅꯤ꯫ ꯅꯣꯏ ꯁꯤꯗꯗꯤ ꯍꯧꯖꯤꯛ ꯌꯥꯝ ꯀꯟꯅ ꯊꯤꯔꯝꯃꯤꯗꯣ꯫ ꯑꯗꯨꯅꯦ, ꯁꯤꯗ ꯀꯩꯅꯣꯝ ꯎꯔꯝꯒꯅꯦ ꯃꯣꯏꯅ꯫ ꯀꯩꯅꯣꯝꯃ ꯎꯔꯝꯒꯅꯦꯕ, ꯃꯃꯥꯡꯗ ꯇꯧꯈꯤꯕꯗꯣ ꯑꯗꯨꯃꯥꯏꯅ ꯎꯔꯝꯒꯅꯦꯕ꯫ ꯎꯔꯦꯅ ꯆꯦꯟꯁꯤꯟꯅꯔꯛꯄꯅꯤꯗ꯫ ꯁꯤ ꯂꯩꯔꯦ꯫ ꯍꯥ? ꯁꯍꯤꯡ ꯅꯝꯃꯦ꯫ ꯀꯩꯒ ꯐꯨꯝꯖꯥꯠꯅꯣ? ꯅꯝꯃꯦ꯫ ꯁꯤ ꯀꯣꯂꯔꯁꯦ ꯃꯌꯥꯝ ꯇꯥꯟꯅꯩ, ꯌꯦꯡ ꯂꯥꯛꯑꯣ꯫ ꯑꯣ꯫ ꯃꯅꯝ ꯅꯝꯊꯤꯕ꯭ꯔꯣ? ꯃꯅꯝ ꯅꯝꯃꯤꯅꯦ, ꯀꯩꯅꯣꯝꯃ꯫ ꯎꯔꯤ ꯑꯣꯏꯅꯝꯂꯣ? ꯑꯃ ꯂꯥꯎꯅꯦ, ꯀꯩꯅꯣꯝ ꯃꯅꯝ ꯅꯝ ꯂꯥꯎꯅꯦ꯫ ꯑꯇꯣꯞꯄ ꯃꯥꯟꯗꯦꯕ꯫ ꯀꯔꯤ ꯃꯅꯝ ꯅꯝꯃꯤꯅꯣ? ꯁꯤꯗꯤ ꯆꯠꯄꯅ ꯐꯔꯦ꯫ ꯋꯥꯔꯤꯒꯤ ꯐꯖꯅ ꯂꯤꯔꯒꯦ꯫ ꯅꯍꯥꯟ ꯗꯥꯟꯁ ꯅꯍꯥꯟ ꯇꯧꯈꯤꯕꯗꯣ, ꯑꯗꯨꯅꯦꯕ꯫ ꯁꯤꯗ ꯀꯩꯅꯣꯝ ꯎꯔꯝꯒꯅꯤ, ꯁꯤꯗ ꯀꯩꯅꯣꯝ ꯂꯩꯔꯦ, ꯃꯌꯥꯝ ꯍꯨꯝꯖꯟꯅꯕꯅꯦꯕ꯫ ꯅꯍꯥꯟ ꯃꯩꯉꯥꯜ ꯑꯃ ꯇꯧꯔꯦ ꯇꯧꯕꯗꯣ, ꯑꯗꯨꯒꯤ ꯁ꯭ꯇꯥꯏꯜꯅꯦꯕ꯫ ꯆꯍꯤ 7 ꯑꯃꯒꯤ ꯃꯃꯥꯡꯗ ꯌꯨꯝꯗ ꯅꯨꯡ ꯊꯣꯝꯃꯛꯄ, ꯃꯤꯅ ꯊꯣꯝꯕꯩ ꯅꯤꯡꯉꯨꯔꯦꯕ ꯑꯗꯨꯁꯨ꯫ ꯑꯗꯨꯒ ꯑꯗꯨꯒ ꯎꯔꯨ ꯂꯪꯉꯛꯄ, ꯉꯥꯃꯨ ꯂꯪꯉꯛꯄ ꯁꯨꯝ ꯍꯦꯟꯖꯜꯂꯛꯄꯗꯒꯤ ꯅꯨꯡꯗꯥꯡ ꯁꯥꯟꯅꯕ ꯑꯣꯏ ꯂꯩꯔꯝꯕꯅꯦꯕ꯫ ꯑꯗꯨꯒ ꯆꯞ ꯃꯥꯟꯅ ꯇꯧꯔꯛꯄꯅꯦ ꯍꯟꯗꯛꯁꯦ ꯑꯃꯨꯛ꯫ 1ꯗꯩ 10 ꯐꯥꯎ ꯊꯤꯒꯦꯕ꯫ ꯑꯗꯨ ꯃꯅꯨꯡ ꯊꯣꯝꯃꯛꯑꯣꯕ꯫ 1, 2꯫ ꯊꯣꯝꯃꯦ, ꯊꯣꯝꯃꯦ, ꯊꯣꯝꯃꯦ꯫ ꯑꯁ, ꯁꯤꯗꯤ ꯕꯦꯔꯥꯅꯤꯍꯦ꯫ 2 ꯍꯥꯏꯕꯗ ꯊꯣꯝꯃꯦ꯫ 2 ꯍꯥꯏꯕ ꯊꯣꯝꯃꯦ ꯍꯥꯏꯁꯦ꯫ 1ꯗꯩ 10 ꯐꯥꯎ ꯊꯤꯒꯦ, 2 ꯍꯥꯏꯕꯗ ꯊꯣꯝꯃꯛꯏꯅꯦ꯫ ꯃꯤꯅꯔꯣ? ꯑꯣ, ꯑꯃꯨꯛꯇ ꯊꯣꯝꯕꯤꯔꯣ꯫ 1ꯗꯩ 10 ꯐꯥꯎ ꯊꯤꯔꯛꯀꯦ꯫ 1, 2, ꯊꯣꯝꯃꯦ, ꯊꯣꯝꯃꯦ, ꯊꯣꯝꯃꯦ꯫ ꯊꯣꯝꯃꯦ ꯐꯖꯅ꯫ 4, ꯅꯨꯡ ꯍꯥꯏꯗꯤ ꯉꯝꯍꯧꯔꯦ ꯀꯩꯅꯣ꯫ 6, ꯅꯍꯥꯟ ꯑꯃ ꯗꯥꯏ ꯑꯃ ꯃꯅꯤꯡꯒꯤꯗ ꯃꯤ ꯆꯠꯂꯦ ꯆꯠꯂꯦ ꯇꯧꯔꯤꯗꯣ, ꯑꯗꯨꯒꯤ ꯁ꯭ꯇꯥꯏꯜꯅꯦꯕ ꯁꯤ ꯇꯧꯔꯤꯁꯦ꯫ ꯃꯃꯤ ꯁꯥꯕ ꯃꯤ ꯎꯔꯝꯒꯅꯦꯕ꯫ ꯃꯥ ꯍꯥꯏꯕ ꯏꯟꯗ꯭ꯔꯦꯗ꯫ ꯇꯣꯛꯑꯦ, ꯂꯥꯎꯕ ꯋꯥꯔꯦ꯫ ꯕꯨꯠꯅꯤ ꯀꯥꯏꯅ ꯍꯥꯏꯔꯁꯨ ꯏꯟꯗꯦ, 1ꯗꯩ 10 ꯐꯥꯎ ꯊꯤꯔ ꯊꯣꯝꯃꯣꯁꯨ ꯊꯣꯝꯃꯛꯇꯦ꯫ ꯅꯪꯅ ꯊꯣꯝꯃꯛꯇ꯭ꯔꯗꯤ ꯑꯩꯈꯣꯏ ꯊꯣꯝꯃꯛꯑꯒꯦ꯫ ꯃꯑꯣꯡꯗꯤ ꯃꯥꯟꯕꯅꯤ, ꯎꯔ ꯈꯪꯅꯤ꯫ ꯔꯥꯎꯟ ꯑꯝꯇꯪ, ꯎꯪ ꯑꯝꯇꯪ ꯕꯣ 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 ꯊꯣꯝꯖꯤꯟꯒꯗꯧꯅꯤ꯫ ꯃꯥ ꯊꯣꯝꯃꯛꯇ꯭ꯔꯕꯅꯤ꯫ ꯀꯅꯥꯅꯣ? ꯑꯁꯤ ꯃꯈꯣꯡꯗ ꯆꯪꯉꯨ ꯆꯠꯂꯦ꯫ ꯈꯔ ꯃꯅꯤꯡ ꯃꯌꯥ ꯂꯩꯕ ꯇꯟ꯫ ꯂꯥꯛꯑꯣ, ꯃꯃꯥꯡꯂꯣꯝꯗ ꯆꯪꯉꯨ꯫ ꯃꯃꯥꯡꯂꯣꯝꯗ ꯆꯪꯉꯨ꯫ ꯃꯃꯥꯡꯗ ꯑꯃ ꯌꯦꯡꯉꯨꯁꯤꯔꯥ? ꯃꯃꯥꯡꯗ ꯑꯃ꯫ ꯑꯩꯈꯣꯏ ꯁꯤꯕꯨ ꯀꯃꯥꯏꯅ ꯇꯧꯗꯣꯏ ꯁꯤꯕꯣ? ꯍꯥ? ꯃꯃꯥꯡꯒꯤꯗꯣ ꯀꯃꯥꯏꯅ ꯇꯧꯕ ꯐꯒꯤꯒꯦ? ꯈꯪꯗꯦ, ꯌꯦꯡꯉꯨꯁꯤ ꯍꯥꯏꯁꯤꯕꯨ꯫ ꯃꯤꯀꯨ? ꯅꯨꯡꯗꯣ ꯅꯣꯏ ꯎꯔꯕꯣ? ꯎꯔꯦꯃꯤ꯫ ꯃꯃꯥꯡꯗꯅꯦ, ꯆꯍꯤ 7ꯃꯨꯛꯀꯤ ꯃꯃꯥꯡꯗ ꯇꯧꯈ꯭ꯔꯦꯕ ꯁꯤ ꯊꯕꯛ ꯆꯞ ꯃꯥꯟꯅꯕ ꯑꯃ꯫ ꯎꯔꯨ ꯂꯪꯉꯛꯄꯤ, ꯃꯩꯐꯨ ꯇꯤꯛꯏꯉꯩꯗ ꯃꯩꯐꯨ ꯃꯊꯛꯇ ꯅꯨꯡ ꯊꯥꯔꯛꯄ꯫ ꯃꯉꯣꯟꯗ ꯃꯩꯐꯨ ꯇꯤꯛꯄꯗꯨꯕꯨ ꯅꯨꯡ ꯇꯥꯔꯛꯏꯗꯨꯕꯨ ꯃꯤꯅ ꯊꯝꯃꯝꯒꯗ꯭ꯔꯕ? ꯑꯗꯨ ꯃꯤꯅꯅꯤ, ꯃꯤꯅꯅꯤ ꯇꯧꯅꯔꯝꯃꯦ꯫ ꯑꯗꯨꯗꯤ ꯑꯍꯥꯟꯕ ꯇꯧꯕꯗ, ꯑꯗꯨꯒ ꯁꯥꯟꯅꯕ ꯑꯣꯏ ꯂꯩꯔꯝꯕ꯫ ꯑꯗꯨ ꯂꯥꯏ ꯈꯨꯔꯨꯝꯗꯅ ꯈꯣꯠꯇꯅ ꯇꯧꯅꯔꯀꯥꯟꯗ ꯐꯈ꯭ꯔꯕꯅꯤ꯫ ꯍꯟꯗꯛ ꯑꯃꯨꯛ ꯇꯧꯔꯛꯏꯅꯦ ꯍꯥꯏꯕ꯫ ꯃꯤ ꯍꯥꯏꯖꯤꯟ ꯌꯥꯝꯃꯤꯅꯦ ꯍꯥꯏꯕ, ꯅꯨꯡ ꯌꯥꯝꯃꯦꯕ ꯇꯥꯔꯛꯏꯁꯦ꯫ ꯑꯩꯈꯣꯏꯁꯨ ꯊꯥꯖꯔꯝꯄꯣꯠꯇꯦ ꯀꯩꯅꯣ꯫ ꯑꯗꯣ ꯃꯤꯃꯥꯡꯗ ꯇꯧꯕ ꯑꯃ ꯊꯥꯖꯔꯦ꯫ ꯀꯨꯀꯤꯅ ꯂꯥꯟ ꯍꯧꯔꯛꯀꯅꯤ ꯈꯪꯗꯕꯒꯨꯝ ꯍꯧꯔꯛꯏꯅꯤ꯫ ꯃꯤ ꯌꯥꯝꯃꯦ ꯍꯥꯏꯕ, ꯅꯤꯁꯥꯕꯟꯗꯩ ꯀꯩꯗꯩ ꯂꯣꯏ꯫ ꯌꯦꯟ ꯊꯣꯡ ꯇꯞꯇꯥꯏ ꯆꯥꯔꯀꯥꯟꯗ꯫ ꯇꯣ, ꯃꯩ ꯂꯣꯏ ꯊꯥꯡꯒꯠꯈ꯭ꯔꯦ꯫ ꯇꯣ, ꯁꯤ ꯌꯨꯝꯁꯤꯗꯅꯦ ꯄꯨꯔꯥ ꯊꯣꯝꯃꯤꯁꯦ꯫ ꯅꯨꯡ ꯂꯣꯏ ꯎꯔꯅꯤ ꯍꯥꯏꯕ꯫ ꯄꯥꯏꯔꯛꯄ ꯎꯗꯕꯅꯦꯕ ꯑꯩꯈꯣꯏ꯫ ꯃꯩ ꯑꯃꯨꯛ ꯃꯨꯠꯈꯤꯕ ꯋꯥꯅꯤ꯫ ꯄꯨꯔꯥ ꯆꯞ ꯆꯥꯔꯦ꯫ ꯁꯤꯗꯤ ꯐꯤꯂꯝ ꯑꯃ ꯃꯥꯟꯈꯠꯂꯛꯑꯦ꯫ ꯁꯤ ꯇꯦꯕꯜꯁꯤꯗ ꯇꯥꯔꯛꯏꯅꯤ ꯌꯦꯡꯉꯨꯅꯦ꯫ ꯁꯤ ꯉꯥꯛꯇ ꯐꯝꯃꯤ ꯋꯥꯔꯦ꯫ ꯅꯨꯡ ꯈꯨꯊꯣꯝꯗꯣ ꯌꯥꯝꯅ ꯅꯣꯛꯅꯤꯡꯕ ꯍꯥꯏꯇꯥꯔꯦ꯫ ꯅꯣꯛꯅꯤꯡꯕ ꯍꯥꯏꯗꯤ ꯅꯨꯡ ꯊꯣꯝꯃꯛꯄ ꯌꯦꯡꯒꯦꯀꯣ꯫ ꯈꯨꯊꯣꯝ ꯂꯥꯛꯊꯣꯝꯗꯣ ꯃꯃꯥꯡꯂꯣꯝꯗꯩ ꯊꯣꯝꯃꯛꯑꯒ ꯃꯨꯟꯅ ꯌꯦꯡꯉꯣ꯫ ꯃꯃꯥꯡꯂꯣꯝꯗ ꯇꯥꯗꯕ, ꯃꯅꯤꯡꯂꯣꯝꯗ ꯅꯨꯡ ꯄꯥꯏꯔꯛꯄ ꯎꯗꯕꯅꯤ꯫ ꯃꯅꯤꯡꯂꯣꯝꯗ ꯇꯥꯔꯛꯄꯒꯤ꯫ ꯃꯃꯥꯡꯗ ꯑꯩꯈꯣꯏ ꯅꯨꯡꯊꯤꯟ ꯌꯦꯡ ꯆꯠꯄꯗ ꯅꯨꯡ ꯄꯥꯏꯔꯛꯄ ꯎꯗꯦꯕ꯫ ꯑꯁꯤ ꯅꯨꯡ ꯂꯪꯊꯣꯛꯈꯤꯗ ꯌꯥꯔꯣꯏ꯫ ꯁꯤ ꯅꯨꯡꯁꯦ? ꯃꯣꯏꯁꯨ ꯄꯜꯂꯤ ꯑꯗꯨ꯫ ꯊꯣꯝꯃꯛꯇ꯭ꯔꯦꯅꯦ꯫ ꯅꯍꯥꯟꯋꯥꯏꯒꯤ ꯃꯥꯃꯣꯏ ꯇꯧꯕꯗꯣ꯫ ꯐꯠꯇꯦꯗ, ꯃꯩꯇꯩ ꯃꯁꯦꯟ ꯁꯨꯃꯥꯏꯅ ꯁꯥꯟꯅꯔꯒ ꯃꯤꯉꯣꯟꯗ ꯑꯋꯥꯕ ꯄꯤꯌꯨ꯫ ꯄꯟꯕꯗꯣ ꯑꯁꯤ ꯆꯨꯝꯅ ꯆꯨꯝꯅ ꯄꯜꯂꯦꯕꯀꯣ꯫ ꯅꯥꯟꯊꯗꯦꯕ꯫ ꯏꯌꯥꯝꯕ, ꯁꯤ ꯋꯥꯔꯝꯃꯅꯤꯅꯦ꯫ ꯒ꯭ꯌꯥꯟ ꯇꯥꯗꯦ꯫ ꯁꯤ ꯑꯩꯈꯣꯏꯗ ꯈꯔ ꯐꯔꯦ, ꯑꯉꯥꯡ ꯅꯨꯄꯤꯁꯤꯡꯁꯤ ꯄꯥꯈꯠꯂꯝꯃꯅꯤ ꯍꯥꯏꯕ꯫ ꯑꯗꯨꯅꯦ꯫ ꯑꯗꯨ ꯏꯌꯥꯝꯕ, ꯃꯃꯥꯡꯒꯤꯗꯣ ꯀꯃꯥꯏꯅ ꯇꯧ ꯐꯈꯤꯒꯦꯕ ꯑꯗꯨꯗꯣ? ꯑꯗꯨ ꯂꯥꯏ ꯈꯨꯔꯨꯝꯕ ꯐꯈꯤꯗꯥꯏꯅꯦ? ꯂꯥꯛ ꯑꯃꯅꯤ꯫ ꯃꯤ ꯂꯥꯏ ꯈꯨꯔꯨꯝꯃꯤ, ꯑꯗꯨꯒ ꯃꯤꯗꯤ ꯁꯤ꯫ ꯃꯁꯥ ꯇꯧ ꯃꯁꯥ ꯐꯪꯖ ꯅꯠꯇ꯭ꯔꯥ? ꯑꯁ, ꯃꯩꯁꯨ ꯇꯥꯟꯖꯥꯁꯤꯗ ꯃꯨꯠꯂꯤꯍꯦ꯫ ꯁꯤ ꯃꯨꯠꯇꯗꯤ ꯌꯥꯗ꯭ꯔꯕꯕ? ꯃꯩꯗꯣ ꯉꯥꯏꯍꯥꯛ ꯃꯨꯊꯠꯀꯦ ꯃꯨꯊꯠꯂꯨꯅꯦ, ꯊꯥꯔꯛꯄ꯭ꯔꯥ ꯌꯦꯡꯉꯤꯁꯤꯅꯤ꯫ ꯃꯩ ꯊꯥꯜꯂꯒ ꯑꯃꯨꯛ ꯌꯦꯡꯉꯨꯕ, ꯃꯩ ꯊꯥꯟꯒꯗꯕ꯫ ꯃꯩ ꯊꯥꯟꯒꯗꯕꯅꯤ꯫ ꯀꯔꯣꯝꯗꯒꯤ ꯂꯥꯛꯀꯦ ꯌꯦꯡꯁꯦ꯫ ꯔꯥꯖꯦꯁ, ꯅꯣꯏꯅ ꯉꯝꯕ ꯊꯕꯛ ꯅꯠꯇꯦꯀꯣ꯫ ꯕꯨꯠꯀꯤ ꯃꯅꯥꯛꯇ ꯆꯠꯄ ꯍꯥꯏꯁꯦ ꯀꯣ, ꯅꯣꯏꯅ ꯉꯝꯕ ꯊꯕꯛ ꯅꯠꯇꯦ꯫ ꯅꯣꯏ ꯗꯥ ꯍꯣꯏ ꯇꯧꯔꯤꯁꯦ꯫ ꯑꯃꯨꯕ ꯃꯤꯗꯤ ꯂꯥꯛꯑꯅꯨꯍꯦ꯫ ꯑꯃꯨꯛ ꯅꯉꯣꯟꯗ ꯑꯃꯨꯛ ꯇꯥꯅꯤ ꯕꯨꯠꯅꯦꯅ꯫ ꯑꯩꯈꯣꯏꯗꯤ ꯈꯔ ꯉꯧꯕꯅꯤꯅꯦ꯫ ꯊꯥꯔꯛꯈꯤꯗ꯭ꯔꯦ꯫ ꯁ꯭ꯋꯥꯏꯗ ꯌꯥꯝ ꯊꯥꯔꯛꯑꯝꯗ꯭ꯔꯣ? ꯃꯣꯏ ꯌꯨꯝ ꯃꯅꯥꯛꯇꯅꯤ꯫ ꯁꯤꯗꯅꯦ ꯌꯥꯝ ꯊꯥꯏꯁꯦ꯫ ꯑꯗꯣ ꯑꯥꯗ ꯇꯦꯕꯜ ꯑꯃ ꯂꯩꯁꯤ ꯎꯕ꯭ꯔꯥ? ꯑꯁꯤ ꯃꯥꯡꯒꯣꯟꯗ ꯊꯝꯃꯤꯅꯦꯕꯀꯣ꯫ ꯃꯤꯅ ꯇꯦꯕꯜ ꯑꯃ ꯂꯣꯡꯊꯣꯛꯑ ꯂꯩꯔꯤꯁꯦ꯫ ꯑꯁꯤꯗ ꯅꯨꯡ ꯇꯥꯔꯛꯏꯅꯦ, ꯋꯥ ꯂꯣꯏꯔꯦ꯫ ꯐꯩꯅ ꯂꯥꯛꯑꯒ꯫ ꯔꯥꯖꯀꯨꯃꯥꯔꯒ ꯆꯠꯈ꯭ꯔꯕꯗꯨ ꯀꯤ꯫ ꯊꯥꯖꯈꯤꯗ꯭ꯔꯕꯗꯨ꯫ ꯑꯗꯨꯅꯦ꯫ ꯑꯗꯣ ꯄꯥꯏꯕꯗꯤ ꯎꯗꯕꯅꯤ꯫ ꯃꯃꯥꯡꯗ ꯑꯩꯈꯣꯏ ꯅꯨꯡꯊꯤꯟ ꯆꯠ ꯌꯦꯡꯉꯨ, ꯄꯥꯏꯔꯛꯄ ꯎꯗꯦꯕ꯫ ꯅꯨꯡꯊꯤꯟꯗ ꯁꯨꯝ ꯊꯥꯕ꯭ꯔꯣ? ꯅꯠꯇꯦ, ꯃꯃꯥꯡ ꯆꯍꯤ 7 ꯃꯃꯥꯡ ꯇꯧꯔꯦꯕꯀꯣ꯫ ꯑꯣ, ꯃꯃꯥꯡꯒꯤꯗꯣ? ꯃꯃꯥꯡ ꯃꯅꯤꯡꯀꯥꯏꯗ ꯇꯧꯈꯤꯕꯗꯣ꯫ ꯄꯥꯏꯔꯛꯄ ꯎꯗꯦꯕ꯫ ꯇꯤꯟꯗꯣ ꯗꯣꯡ ꯂꯥꯎ ꯊꯥꯔꯒ꯫ ꯏꯕꯨꯡꯉꯣ, ꯑꯁꯣꯝ ꯅꯥꯀꯟꯗꯅꯤ ꯄꯥꯏꯔꯛꯇꯣꯏꯗꯣꯅ ꯈꯨꯗꯣꯝ ꯍꯦꯛ ꯊꯤꯟꯕꯒ ꯌꯦꯡꯉꯨꯕꯅꯦ ꯑꯩꯈꯣꯏ ꯇꯥꯟ ꯆꯥꯅꯕ꯫ ꯇꯤꯟꯗ ꯗꯣꯡ ꯂꯥꯎ ꯇꯥꯔꯀꯥꯟꯗ꯫ ꯎꯍꯧꯗꯦꯕ ꯑꯗꯨꯝ꯫ ꯑꯣ, ꯇꯤꯟꯗꯨꯗ ꯃꯈꯣꯟ ꯊꯣꯛꯑ ꯎꯕ ꯋꯥꯅꯤ ꯄꯣꯠ꯫ ꯉꯥꯃꯨ ꯌꯥꯎꯏ ꯀꯩꯅꯣ ꯁꯨꯃꯥꯏꯅ꯫ ꯃꯈꯣꯟ ꯍꯥꯟꯅ ꯊꯣꯛꯑꯀꯥꯟꯗ ꯀꯣꯟꯅ ꯎꯕ꯫ ꯀꯣꯟꯅ ꯎꯕ꯫ ꯃꯩꯁꯤꯁꯨ꯫ ꯑꯁꯤ ꯃꯅꯤꯡꯒꯤꯗꯣ ꯀꯃꯥꯏ, ꯃꯃꯤ ꯁꯥꯃꯤ ꯎꯔꯝꯒꯅꯤ꯫ ꯃꯃꯥꯡꯗꯁꯨ ꯇꯧꯈꯤꯗꯅꯀꯣ꯫ ꯃꯃꯥꯡꯗꯁꯨ ꯃꯃꯤ ꯁꯥꯃꯤ ꯅꯨꯡꯗꯥꯡꯗ ꯀꯣꯏꯇꯥꯟ ꯇꯥꯟꯅꯩ ꯇꯧꯕꯗꯣ꯫ ꯑꯗꯨꯃꯥꯏꯅ ꯇꯧꯔꯝꯒꯅꯦꯕ꯫ ꯑꯩ ꯆꯍꯤ 7 ꯃꯃꯥꯡꯗ꯫ ꯂꯣꯏꯈ꯭ꯔꯕꯅꯦꯕ꯫ ꯑꯗꯣ ꯍꯧꯖꯤꯛ ꯑꯃꯨꯛ ꯅꯧꯅ ꯇꯧꯔꯛꯏ꯫ ꯇꯧꯔꯛꯏꯁꯤꯅꯤ꯫ ꯃꯤꯗꯗꯤ ꯄꯥꯜꯂꯦ, ꯇꯥꯗꯦꯗ꯫ ꯑꯣ, ꯃꯤꯗꯗꯤ ꯄꯥꯟꯗꯦ ꯑꯗꯨꯗꯣ꯫ ꯃꯩꯐꯨ ꯇꯦꯛꯏꯉꯩꯗ ꯃꯩꯐꯨ ꯃꯊꯛꯇ ꯇꯥꯔꯛꯏ ꯀꯥꯏꯗꯅ꯫ ꯃꯤꯗꯗꯤ ꯄꯥꯟꯗꯦꯕ꯫ ꯈꯪꯗꯦꯕ, ꯁꯦꯝꯕꯁꯨ ꯌꯥꯗꯦ, ꯁꯦꯝꯕ ꯌꯥꯗꯦ꯫ ꯃꯤꯁꯤꯡꯁꯦ ꯂꯣꯏ ꯍꯟꯈ꯭ꯔꯀꯥꯟꯗ ꯇꯧꯔꯛꯑꯗꯤ꯫ ꯇꯧꯔꯛꯀꯗꯣꯏꯅꯦ, ꯃꯤ ꯌꯥꯝꯕꯩꯅꯦꯕ꯫ ꯀꯩꯅꯣ, ꯌꯨꯝꯗ ꯂꯩ ꯃꯤꯁꯤꯡꯁꯤ ꯂꯩꯐꯝ ꯆꯥꯐꯝ ꯈꯪꯉꯣꯏ꯫ ꯈꯪꯄ꯭ꯔꯦꯛ ꯈꯪꯄ꯭ꯔꯦꯛ ꯈꯪꯉꯣꯏꯗꯣꯏꯔ ꯇꯨꯝꯐꯝ ꯆꯥꯐꯝ ꯈꯪꯉꯣꯏ ꯍꯥꯏꯕ꯫ ꯑꯩꯈꯣꯏꯒꯤ ꯐꯥꯎ ꯑꯗꯨꯝ ꯅꯨꯡꯉꯥꯏꯇꯦꯕ, ꯀꯣꯛ ꯉꯥꯎꯔꯤ, ꯁꯦꯟꯗ꯭ꯔꯥꯡ ꯈꯔ ꯂꯩꯕꯗꯣ ꯇꯨꯝ ꯌꯥꯗꯦꯕ꯫ ꯍꯣꯏ꯫ ꯊꯕꯛ ꯑꯃ ꯇꯧꯋꯤ꯫ ꯈꯪꯉꯛꯇ꯭ꯔꯦ꯫ ꯁ꯭ꯋꯥꯏꯗ ꯑꯝꯇ ꯂꯩꯔꯔꯣꯏ ꯅꯣꯡ ꯇꯥꯔꯗꯤ꯫ ꯂꯥꯛꯄ ꯌꯥꯝ ꯀꯨꯏꯔꯒꯦ? ꯁꯤ ꯃꯩ ꯊꯥꯜꯂꯤ ꯃꯊꯛꯁꯤꯗ ꯑꯝꯇꯪ ꯊꯥꯔꯛꯑꯗꯤ꯫ ꯑꯦ, ꯅꯪ ꯌꯥꯝ ꯊꯨ ꯂꯥꯛꯏꯍꯦ꯫ ꯑꯦ, ꯑꯃꯨꯕꯗꯤ ꯀꯩꯅꯣꯗ, ꯃꯩꯉꯥꯟ ꯎꯗꯕ ꯁ꯭ꯋꯥꯏꯗ ꯀꯗꯤ ꯆꯪꯉꯨꯅꯨꯍꯦ꯫ ꯌꯥꯝ ꯐꯖꯔꯦꯍꯦ꯫ ꯃꯥꯏ ꯃꯊꯨꯟ ꯂꯝ ꯍꯥꯏꯔꯛꯑꯣ ꯍꯥꯏꯖꯜꯂꯦ꯫ ꯍꯥ? ꯃꯥꯏ ꯃꯊꯨꯟ ꯂꯝ ꯍꯥꯏꯔꯛꯑꯣ ꯍꯥꯏꯁꯦ ꯇꯥꯗ꯭ꯔꯣ? ꯅꯝꯕ ꯍꯥꯏꯔꯛꯑꯣꯌꯦ꯫ ꯂꯝ ꯍꯥꯏꯔꯛꯑꯣ ꯍꯥꯏꯕ, ꯑꯣ, ꯃꯆꯤꯟ ꯊꯤꯔꯒ꯫ ꯂꯝ ꯅꯝꯕꯣꯟꯗ꯫ ꯀꯩꯅꯣꯗ꯫ ꯃꯩꯇꯩ ꯃꯆꯥ ꯑꯁꯦꯡꯕ ꯃꯥꯜꯂꯦ, ꯃꯆꯤꯟ ꯊꯤꯔꯦ꯫ ꯃꯥꯅꯦ꯫ ꯑꯁ, ꯃꯥ ꯀꯩꯅꯣ ꯌꯥꯎꯔꯦ꯫ ꯃꯥꯒꯤ ꯑꯣꯏꯕ, ꯏꯃꯥ! ꯑꯦ! ꯁꯤ ꯏꯃꯥ ꯀꯩ ꯇꯥꯅꯤ? ꯑꯃꯨꯕ ꯉꯥꯛꯇ ꯍꯧꯃꯤꯟꯅꯔ ꯂꯥꯛꯄ꯫ ꯑꯁ, ꯄꯨꯊꯣꯛꯐꯝꯁꯤꯗ ꯑꯁ ꯂꯣꯏꯔꯦ꯫ ꯀꯩꯗꯧꯔꯤꯅꯣ ꯑꯝꯇ ꯒ꯭ꯌꯥꯟ ꯇꯥꯕ꯫ ꯑꯣ, ꯀꯩꯅꯣꯅꯦ, ꯇꯤꯟꯗ ꯅꯨꯡ ꯊꯥꯔꯛꯄ ꯁꯥꯟꯅꯕ ꯃꯤꯅ꯫ ꯃꯃꯥꯡꯗꯁꯨ ꯇꯧꯈ꯭ꯔꯦ꯫ ꯐꯖꯅ ꯊꯣꯝꯃꯦ꯫ ꯃꯤꯌꯥꯝꯁꯤꯗ ꯄꯥꯟꯗꯦ꯫ ꯀꯣꯏꯊꯤ ꯊꯤꯔꯦ ꯐꯪꯗꯦ꯫ ꯀꯌꯥꯝ ꯀꯨꯏꯔꯒꯦ ꯚꯥꯏ ꯁꯤ ꯍꯧꯕ? ꯑꯁ, ꯅꯨꯡꯗꯣ ꯉꯥꯏꯍꯥꯛ ꯂꯩꯔꯒ ꯑꯣꯏꯅ ꯑꯥꯗ ꯌꯦꯟꯗꯥꯏꯅ ꯎꯞꯄ ꯂꯩꯔꯦꯕ꯫ ꯅꯨꯡꯗꯣ ꯌꯥꯝꯃꯦꯕ꯫ ꯍꯥ? ꯀꯔꯣꯝꯗꯩꯅꯣ ꯌꯥꯝ ꯍꯧꯔꯛꯏꯁꯦ? ꯍꯧꯔꯛꯏꯁꯦ ꯚꯥꯏ, ꯑꯩꯈꯣꯏ ꯂꯥꯛꯄꯗ ꯁꯤ ꯌꯨꯝꯁꯦ ꯐꯖ ꯊꯣꯝꯃꯦꯀꯣ꯫ ꯑꯗꯒꯤ ꯔꯥꯖꯀꯨꯃꯥꯔ ꯑꯩꯈꯣꯏ ꯂꯩꯔꯤꯉꯥꯏ ꯁꯤ ꯇꯦꯕꯜ ꯑꯃ, ꯑꯉꯥꯡ ꯑꯁꯤꯗ ꯇꯦꯕꯜ ꯑꯃ ꯂꯩꯁꯦ, ꯑꯁꯤꯗ ꯅꯨꯡ ꯇꯥꯏꯅꯤ, ꯂꯪꯊꯣꯛꯑ ꯂꯩꯔꯤꯁꯦ꯫ ꯁꯣꯝ ꯃꯈꯥꯗ ꯄꯥꯜꯂꯦ ꯆꯨꯝꯕ꯭ꯔꯣ? ꯁꯨꯝ, ꯑꯗꯨꯗꯤ ꯀꯩꯅꯣꯗ ꯇꯥꯔꯛꯑꯒ, ꯇꯤꯟꯗ ꯇꯥꯔꯛꯑꯒ ꯑꯣꯏꯔꯝꯒꯅꯤ꯫ ꯃꯤꯅ ꯁꯥꯟꯅꯕ꯫ ꯅꯨꯡꯗꯨꯗꯤ ꯀꯥꯏ ꯀꯥꯏ ꯂꯩꯒꯦ? ꯌꯨ ꯉꯥꯎꯕ ꯅꯠꯇꯦꯗ꯫ ꯃꯃꯥꯡꯗꯁꯨ ꯇꯧꯈ꯭ꯔꯦꯕ꯫ ꯃꯃꯥꯡꯗꯁꯨ ꯇꯧꯈ꯭ꯔꯦ꯫ ꯍꯥ? ꯇꯨ ꯅꯨꯡ ꯑꯥ ꯌꯦꯟꯗꯥꯏ ꯎꯞꯄ ꯂꯩꯔꯝꯃꯦꯕ꯫ ꯍꯨꯉꯨꯗꯣ ꯉꯧꯋꯦꯕ ꯃꯃꯥꯡꯒꯤ ꯑꯗꯨꯃꯥꯏꯅ꯫ ꯃꯃꯥꯡꯗꯗꯤ ꯍꯨꯉꯨꯗꯣ ꯉꯧꯋꯦꯕ ꯅꯨꯡꯗꯣ꯫ ꯍꯨꯉꯨꯗꯣ ꯉꯧꯋꯦꯕ꯫ ꯑꯧ, ꯃꯅꯤꯡꯗ ꯇꯧꯈꯤꯕꯗꯣ꯫ ꯀꯩꯅꯣꯅꯦ, ꯗꯅꯥꯎ, ꯅꯍꯥꯟ ꯋꯥꯡꯒꯤꯗ ꯇꯧꯈꯤꯕꯗꯒꯤ ꯈꯤꯇꯪ ꯆꯈꯠꯂꯛꯑꯒ ꯇꯥꯃꯣꯅꯥꯎ ꯍꯣꯏ ꯂꯩꯕꯗꯒꯤ ꯑꯗꯩ ꯆꯪꯁꯤꯜꯂꯛꯑꯒ ꯁ꯭ꯀꯨꯜ ꯂꯩꯕꯗꯣ ꯑꯗꯨꯗꯩ ꯆꯪꯁꯤꯜꯂꯛꯑꯒ꯫ ꯑꯣ, ꯃꯃꯥꯡꯗ ꯇꯧꯈꯤꯕꯗꯨꯗꯤ ꯋꯥꯔꯤ ꯈꯔ ꯂꯩꯈ꯭ꯔꯦ, ꯑꯗꯨꯗꯤ ꯑꯩꯁꯨ ꯃꯃꯥꯡꯗ ꯇꯝꯕꯗ ꯅꯨꯡꯉꯥꯏꯇ꯭ꯔꯦ꯫ ꯃꯤ ꯌꯥꯝ ꯂꯩ, ꯅꯨꯡꯉꯥꯏꯇꯦ, ꯂꯥꯏꯛ ꯎꯊꯥ ꯊꯥꯕ ꯑꯩꯁꯨ ꯀꯨꯏꯔꯦ ꯆꯪꯕ꯫ ꯑꯩ ꯌꯨꯝꯒꯤ ꯃꯤ ꯎꯕ ꯅꯨꯡꯉꯥꯏꯇꯦ, ꯑꯗꯨꯝ ꯉꯥꯏꯍꯥꯛ ꯂꯩꯔ ꯍꯜꯂꯛꯀꯦ꯫ ꯑꯁꯤ ꯌꯨꯝꯁꯤ ꯇꯣꯡꯃꯤꯟꯅꯔꯤꯅꯦ, ꯑꯁꯤ ꯌꯨꯝꯁꯤꯗꯤ ꯀꯗꯥꯏꯗꯒꯤꯅꯣ ꯊꯣꯛꯏ? ꯑꯗꯨꯅꯦ, ꯑꯁꯤ ꯌꯨꯝꯁꯤꯗ ꯃꯔꯤ ꯇꯥꯏꯅꯤ ꯀꯩꯅꯣ, ꯄꯨꯂꯞ꯫ ꯑꯁꯤ ꯌꯨꯝ ꯃꯆꯥꯁꯤꯗ ꯃꯔꯤ ꯇꯥꯏꯅꯤ꯫ ꯑꯁꯤ ꯇꯥꯟꯅ ꯊꯣꯝꯃꯛꯑꯗꯤ ꯀꯗꯥꯏꯗꯒꯤ? ꯑꯗꯨꯅꯤ ꯄꯣꯠꯁꯦ꯫ ꯌꯨꯝꯒꯤ ꯊꯣꯝꯃꯛꯀꯦ ꯇꯧꯔꯤ꯫ ꯃꯩ ꯃꯨꯊꯠꯂꯣ꯫ ꯌꯨꯝ ꯈꯔ ꯃꯑꯣꯡ ꯃꯥꯜꯂꯦ꯫ ꯑꯣ, ꯑꯗꯨꯗꯤ ꯅꯣꯏ ꯑꯗꯨꯝ ꯂꯩꯔꯝꯃꯣ꯫ ꯃꯃꯥꯡꯒꯤ ꯇꯧꯕꯅꯤ꯫ ꯑꯣ, ꯑꯁ꯫ ꯒꯨꯗ ꯑꯥꯏꯗꯤꯌꯥ ꯅꯪꯒꯤꯗꯨ꯫ ꯃꯣꯏꯗ ꯁꯨꯝ ꯈꯜꯍꯧꯔꯣ꯫ ꯃꯣꯏꯗ ꯊꯣꯝꯍꯜꯂꯣ꯫ ꯂꯣꯏꯅ ꯀꯥꯏꯗꯤ ꯑꯩ ꯊꯣꯛꯑꯒ ꯅꯨꯡ ꯊꯣꯟꯕꯤꯗꯣ ꯍꯧꯔꯛꯑꯦ ꯑꯩ꯫ ꯑꯣ, ꯉꯁꯤ ꯁꯥꯟꯅꯕ ꯃꯥꯜꯂꯦ꯫ ꯊꯨꯟꯗ ꯅꯨꯡ ꯊꯣꯟꯕ, ꯅꯨꯡꯗꯣ ꯑꯣꯏꯅ꯫ ꯅꯨꯡꯗꯣ ꯍꯧꯖꯤꯛ ꯍꯧꯖꯤꯛ ꯅꯨꯡ ꯐꯖꯅ ꯊꯣꯡꯉꯦ꯫ ꯅꯨꯡ ꯐꯖꯅ ꯊꯣꯡꯉꯦ꯫ ꯍꯜꯂꯣ? ꯍꯜꯂꯣ? ꯐꯣꯟ ꯂꯥꯛꯑꯦ꯫ ꯕꯤ? ꯍꯥ? ꯁꯤꯜꯂꯦ? ꯃꯤ ꯈꯨꯌꯥꯝ ꯑꯃ꯫ ꯅꯨꯡ ꯈꯨꯊꯥꯁꯦ ꯃꯤꯗ ꯄꯥꯟꯗꯦ, ꯇꯤꯟꯗ ꯉꯥꯛꯇꯅꯤ꯫ ꯅꯨꯡꯁꯦ ꯍꯥꯏꯖꯤꯟ ꯆꯥꯎꯋꯦ꯫ ꯅꯨꯡꯁꯦ ꯍꯦꯛꯇ ꯆꯥꯎꯋꯦ ꯐꯖꯅ꯫ ꯁꯤ ꯃꯤꯌꯥꯝꯁꯤ ꯌꯦꯡꯉꯨꯅꯦ꯫ ꯉꯁꯥꯏ ꯁꯣꯔꯣꯛꯇꯤ ꯅꯨꯡ ꯑꯝꯇꯪ ꯂꯪꯉꯦ, ꯇꯤꯟꯗ ꯉꯥꯛꯇ ꯇꯥ ꯉꯝꯃꯣꯏ꯫ ꯃꯉꯥ ꯂꯪꯕꯗ ꯑꯃꯐꯥꯎ ꯇꯥ ꯉꯝꯃꯣꯏ꯫ ꯑꯃꯗꯤ ꯇꯥ ꯉꯝꯃꯣꯏ꯫ ꯇꯤꯟꯗ ꯉꯥꯛꯇꯅꯤ ꯇꯥꯔꯤꯁꯦ꯫ ꯃꯃꯥꯡꯗ ꯇꯧꯈꯤꯕꯗꯤ ꯁꯥꯊꯤ ꯍꯥꯏꯕ꯫ ꯊꯥꯖꯗꯦ ꯍꯥꯏꯕ꯫ ꯃꯤꯗ ꯊꯣꯝꯃꯤꯅꯦ, ꯃꯤꯗ꯫ ꯑꯗꯨꯗꯤ ꯅꯥꯗꯕꯤꯅꯤ꯫ ꯅꯨꯡꯅ ꯄꯥꯟꯕ ꯅꯥꯗꯦ ꯋꯥꯅꯤ꯫ ꯚꯥꯏ, ꯀꯩꯅꯣ, ꯉꯁꯥꯏ ꯆꯥꯛ ꯆꯥ ꯂꯣꯏꯔꯒ ꯑꯗꯨꯝ ꯍꯥꯏꯖꯜꯂꯦ꯫ ꯑꯗꯩ ꯑꯗꯨꯝ ꯂꯩꯔꯦ꯫ ꯄꯥꯝꯖꯈ꯭ꯔꯦ ꯑꯩꯈꯣꯏꯗꯤ ꯁꯤꯒꯨꯝꯕꯁꯦ꯫ ꯀꯤꯗꯤ ꯀꯤꯕ꯫ ꯀꯨꯀꯤ ꯑꯣꯏꯔꯝꯃꯗꯤ ꯁꯦꯒꯥꯏꯒꯅꯤ ꯌꯥꯝ ꯇꯧꯔꯗꯤ꯫ ꯅꯪ ꯑꯣꯏꯔꯗꯤ ꯄꯨꯕꯤꯔꯛꯀꯦ꯫ ꯉꯥꯏꯈꯣꯀꯣ, ꯑꯩ